ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ MBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 649ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤꯗꯣ꯫ ꯅꯨꯃꯤꯠ ꯍꯨꯝꯅꯤ ꯑꯃꯁꯨ ꯑꯗꯨꯃꯛ ꯍꯧꯖꯤꯟꯈ꯭ꯔꯦ꯫ ꯑꯃꯥꯏꯕ ꯇꯣꯂꯦꯟꯁꯨ ꯁꯅꯥ ꯈꯨꯜ ꯑꯗꯨ ꯊꯥꯗꯣꯛꯇꯨꯅ ꯆꯠꯈ꯭ꯔꯕꯅꯤ ꯃꯆꯥꯅꯤꯄꯥ ꯃꯅꯤꯒꯤ ꯃꯅꯥꯛꯇ꯫ ꯁꯅꯥ ꯈꯨꯜ ꯑꯁꯤꯗ ꯇꯣꯂꯦꯟ ꯍꯦꯛ ꯆꯠꯈꯤꯕꯗꯒꯤ ꯑꯀꯤ ꯑꯀꯤꯕ, ꯍꯥꯟꯅꯒꯤ ꯃꯑꯣꯡ ꯃꯇꯧ ꯊꯥꯖꯔꯨꯗꯕ ꯉꯥꯛꯇꯅꯤ ꯊꯣꯛꯂꯤꯕ꯫ ꯑꯗꯨꯕꯨ ꯂꯥꯏꯉꯝ ꯅꯨꯃꯤꯗꯥꯡ ꯑꯍꯤꯡ ꯂꯦꯛꯄꯒꯤ ꯃꯍꯨꯠꯇ ꯃꯌꯨꯝꯗ ꯂꯦꯡꯗꯨꯅ ꯂꯩꯔꯝꯃꯤ꯫ ꯃꯄꯥ ꯇꯣꯂꯦꯟꯅ ꯐꯅ ꯍꯥꯏꯖꯔꯕꯁꯨ ꯌꯥꯏꯇꯝꯕꯒꯤ ꯁꯒꯣꯜꯒꯤ ꯇꯝꯊꯤꯔꯕ ꯃꯑꯣꯡ ꯃꯇꯧ ꯑꯗꯨ ꯎꯔꯨꯕꯗꯒꯤ ꯏꯊꯥ ꯊꯥꯖꯅꯤꯡꯉꯥꯏ ꯑꯣꯏꯗꯅ ꯂꯥꯏꯉꯝ ꯑꯁꯦ ꯑꯁꯨꯛꯀꯤ ꯃꯇꯤꯛ ꯑꯀꯤꯕ ꯍꯥꯏꯕꯗꯨ ꯄꯣꯛꯈ꯭ꯔꯕꯅꯤ꯫ ꯃꯗꯨꯅ ꯉꯁꯤ ꯐꯥꯎꯕ ꯃꯌꯨꯝꯗꯒꯤ ꯃꯄꯥꯜ ꯍꯦꯟꯗꯣꯛꯇꯦ꯫ ꯄꯥꯎꯊꯥꯃꯩꯁꯨ ꯑꯊꯦꯜ ꯂꯥꯡꯉꯝ ꯃꯈꯣꯏꯁꯨ ꯈꯨꯜ ꯑꯁꯤꯗ ꯌꯧꯔꯛꯂꯦ ꯍꯥꯏꯔꯒ ꯂꯥꯏꯉꯝꯒ ꯐꯥꯎꯕ ꯎꯅꯕ ꯐꯪꯗꯅ ꯈꯨꯜ ꯑꯁꯤꯒꯤ ꯂꯩꯃꯔꯦꯟꯕꯤ ꯑꯣꯏꯔꯤꯕꯤ ꯑꯄꯤꯁꯅꯥ ꯑꯃꯗꯤ ꯈꯨꯟꯖꯥꯁꯤꯡꯒ ꯎꯅꯔꯝꯂꯒ ꯅꯣꯡꯄꯣꯛ ꯇꯨꯔꯦꯜ ꯑꯁꯤꯒꯤ ꯇꯣꯔꯕꯥꯟ ꯃꯅꯨꯡ ꯍꯨꯠꯆꯤꯜꯂꯒ ꯆꯪꯉꯨ, ꯃꯗꯨꯗ ꯆꯥꯎꯔꯕ ꯀꯩꯔꯦꯜ ꯀꯩꯖꯥꯎ ꯂꯥꯏꯉꯝꯒ ꯃꯔꯨꯞ ꯑꯣꯏꯕꯗꯨ ꯂꯩ ꯍꯥꯏꯗꯨꯅ ꯑꯩꯈꯣꯏꯒꯤ ꯏꯅꯤꯡꯊꯧꯅ ꯍꯥꯏꯕꯅꯤ꯫ ꯑꯗꯨꯕꯨ ꯇꯝꯊꯤꯔꯕ ꯅꯣꯡꯄꯣꯛ ꯇꯨꯔꯦꯜ ꯑꯁꯤꯗ ꯆꯪꯕ ꯃꯇꯝꯗ ꯌꯥꯝꯅ ꯆꯦꯛꯁꯤꯟꯅ ꯆꯪꯉꯨ꯫ ꯑꯩꯈꯣꯏꯒꯤ ꯑꯃꯔꯣꯝꯗ ꯍꯥꯏꯔꯨꯔꯕꯗꯤ ꯅꯈꯣꯏ ꯃꯐꯝ ꯑꯁꯤꯗ ꯆꯪꯗꯤ ꯆꯪꯍꯟꯅꯤꯡꯗ꯭ꯔꯕꯅꯤ ꯍꯥꯏꯗꯨꯅ ꯈꯨꯟꯖꯥꯁꯤꯡꯅꯗꯤ ꯍꯥꯏꯖꯈꯤꯕꯅꯤ꯫ ꯑꯗꯨꯕꯨ ꯃꯈꯣꯏ ꯑꯍꯨꯝꯅ ꯌꯥꯗꯅ ꯅꯝꯐꯨꯗ ꯅꯣꯡꯄꯣꯛ ꯇꯨꯔꯦꯜ ꯇꯣꯔꯕꯥꯜ ꯑꯁꯣꯝꯗ ꯃꯔꯝ ꯁꯥꯡꯅ ꯆꯠꯂꯤꯕꯗꯨ ꯃꯗꯨ ꯇꯝꯅ ꯆꯠꯈ꯭ꯔꯕꯅꯤ꯫ ꯍꯨꯝꯅꯤ ꯍꯧꯖꯤꯟꯈ꯭ꯔꯕ ꯑꯌꯨꯛ ꯉꯟꯇꯥ ꯑꯁꯤꯗꯅꯤ ꯂꯥꯏꯉꯝꯗꯣ ꯃꯌꯨꯝꯗꯒꯤ ꯃꯄꯥꯜ ꯊꯣꯛꯄꯗꯤ ꯂꯥꯏꯔꯗꯅ ꯃꯁꯥꯒꯤ ꯀꯥꯗꯨꯗꯒꯤ ꯍꯦꯟꯇꯣꯛꯇ꯭ꯔꯕꯅꯤ꯫ ꯍꯨꯃꯥꯡ ꯑꯅꯞꯄꯤꯁꯨ ꯄꯤꯠ ꯄꯤꯠ ꯍꯥꯏꯗꯨꯅ ꯀꯥꯔꯤ꯫ ꯃꯁꯥꯁꯤ ꯅꯤꯡꯁꯥ ꯁꯣꯔ ꯃꯄꯤꯁꯨ ꯍꯣꯜꯂꯤ꯫ ꯑꯌꯨꯛ ꯑꯁꯤꯗ ꯑꯄꯤꯁꯅꯥ ꯑꯗꯨꯅ ꯏꯔꯨ ꯃꯥꯏꯊꯖꯔꯦ ꯍꯥꯏꯔꯒ ꯏꯃꯨꯡꯒꯤ ꯇꯧꯒꯗꯕ ꯂꯥꯏ ꯊꯥꯎꯃꯩ ꯊꯥꯟꯕ ꯑꯃꯗꯤ ꯃꯊꯧꯁꯤꯡ ꯀꯨꯞꯅꯣꯝꯁꯤꯡ ꯑꯗꯨ ꯂꯣꯏꯁꯤꯜꯂꯒ ꯃꯅꯥꯏꯔꯣꯏꯁꯤꯡꯗ ꯆꯥꯛ ꯑꯗꯨ ꯍꯣꯠꯅꯍꯜꯂꯝꯂꯦ ꯍꯥꯏꯔꯒ ꯃꯍꯥꯛꯀꯤ ꯃꯄꯨꯔꯣꯏꯕ ꯂꯥꯏꯉꯝꯒꯤ ꯃꯅꯥꯛ ꯇꯝꯅ ꯆꯪꯉꯛꯏ꯫ ꯑꯄꯤꯁꯅꯥꯗꯤ ꯃꯄꯨꯔꯣꯏꯕꯅ ꯇꯧꯔꯤꯕꯁꯤꯕꯨ ꯀꯔꯤꯅꯣ ꯒ꯭ꯌꯥꯟ ꯃꯦꯟꯒ ꯇꯥꯖꯗꯦ ꯃꯍꯥꯛ꯫ ꯑꯗꯨꯕꯨ ꯀꯅꯥꯗ ꯇꯥꯏꯅꯔꯨꯒꯅꯤ, ꯀꯅꯥꯒ ꯇꯥꯟꯅꯔꯨꯒꯅꯤ? ꯅꯤꯄꯥ, ꯍꯧꯖꯤꯛ ꯐꯥꯎꯕ ꯍꯧꯒꯠꯇ꯭ꯔꯕꯗꯤ ꯀꯔꯝ ꯇꯧꯅꯤ? ꯅꯨꯃꯤꯠꯇꯤ ꯀꯔꯣꯡ ꯆꯞ ꯌꯨꯡꯈ꯭ꯔꯦ꯫ ꯂꯥꯡꯒꯅꯨ ꯅꯨꯄꯤ, ꯑꯩꯅ ꯈꯪꯅ ꯑꯗꯨꯝ ꯍꯧꯒꯠꯀꯅꯤ꯫ ꯑꯩ ꯏꯁꯥꯁꯤ, ꯃꯤꯍꯨꯜ ꯑꯁꯤ ꯐꯥꯊꯕ ꯉꯝꯗꯅ ꯃꯊꯟꯇ ꯐ꯭ꯔꯪ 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 ꯀꯥꯞꯂꯒ ꯂꯩꯔꯤ꯫ ꯑꯗꯨꯒ ꯍꯨꯃꯥꯡ ꯑꯅꯞꯄꯤꯁꯨ ꯀꯥꯔꯤ꯫ ꯍꯦꯔꯥ ꯅꯤꯄꯥ, ꯂꯥꯏꯑꯣꯛ ꯇꯤꯟꯑꯣꯛꯄꯒ ꯌꯥꯎꯔꯕ ꯖꯥꯠꯂꯣ? ꯄꯥꯕꯅ ꯆꯠꯈꯤꯕ ꯅꯨꯃꯤꯠꯇꯨꯗꯒꯤ ꯅꯠꯇ꯭ꯔꯥ ꯅꯍꯥꯛꯅ ꯏꯃꯨꯡꯗꯒꯤ ꯃꯄꯥꯜ ꯍꯦꯟꯗꯣꯛꯇ꯭ꯔꯤꯕꯁꯤ? ꯅꯍꯥꯛꯅ ꯑꯗꯨꯝꯅ ꯇꯧꯔꯕꯗꯤ ꯀꯝꯗꯧꯒꯅꯤ? ꯈꯨꯟꯒꯤ ꯈꯨꯟꯖꯥꯁꯤꯡꯒꯤ ꯋꯥꯀꯠ ꯑꯁꯤꯅ ꯃꯔꯣꯜ ꯑꯃ ꯑꯍꯤꯡ ꯑꯍꯤꯡ ꯅꯨꯃꯤꯗꯥꯡ ꯈꯨꯗꯤꯡꯗ ꯇꯝꯊꯤꯔꯕ ꯈꯣꯌꯨꯝ ꯂꯥꯏ ꯌꯥꯏ ꯇꯝꯕꯗꯨꯅ ꯈꯨꯜ ꯃꯅꯨꯡ ꯑꯁꯣꯝꯗ ꯆꯪꯁꯤꯜꯂꯛꯇꯨꯅ ꯑꯀꯤ ꯇꯝꯅꯔꯥꯏ ꯀꯌꯥꯁꯨ ꯄꯤꯕ ꯌꯥꯎꯔꯦ ꯍꯥꯏ꯫ ꯑꯁ, ꯑꯩ ꯀꯤꯕꯨ ꯀꯤꯁꯜꯂꯛꯂꯦꯗ ꯅꯤꯄꯥ꯫" ꯂꯥꯏꯉꯝꯅ, "ꯅꯤꯄꯤ, ꯃꯗꯨ ꯄꯨꯝꯅꯃꯛ ꯉꯝꯅꯕ ꯑꯩꯅ ꯊꯦꯡꯅꯒꯅꯤ꯫ ꯑꯗꯨꯕꯨ ꯑꯩ ꯍꯥꯟꯅꯒꯤ ꯏꯁꯥ, ꯑꯩꯒꯤ ꯏꯇꯤꯛ ꯏꯊꯧꯅꯥꯗꯨ ꯌꯥꯎꯗ꯭ꯔꯕꯒꯨꯝꯅ ꯑꯩꯅ ꯀꯔꯤꯒꯤꯅꯣ ꯇꯁꯦꯡꯅ ꯍꯥꯏꯔꯕꯗ ꯌꯥꯏꯇꯝꯕꯒꯤ ꯁꯒꯣꯜ ꯑꯗꯨꯕꯨ ꯑꯁꯨꯛ ꯌꯥꯝꯅ ꯀꯤꯔꯨꯔꯤꯕ?" "ꯍꯦꯔꯥ ꯅꯤꯄꯥ, ꯀꯔꯤꯒꯤ ꯀꯤꯔꯤꯕꯅꯣ? ꯃꯍꯥꯛꯀ ꯂꯝꯕꯥꯅꯒꯗꯕꯁꯨ ꯅꯠꯇꯦ꯫ ꯐꯠꯈꯤꯗ꯭ꯔꯕ ꯈꯣꯌꯨꯝ ꯂꯥꯏ ꯌꯥꯏꯇꯝꯕꯗꯨꯒ ꯂꯝꯕꯥꯅꯒꯗꯕ ꯅꯠꯇ꯭ꯔꯣ? ꯑꯗꯨꯅ ꯁꯨꯝ ꯅꯍꯥꯛꯅ ꯂꯩꯔꯕꯗꯤ ꯀꯝꯗꯧꯒꯅꯤ? ꯈꯨꯜ ꯑꯁꯤꯒꯤꯗꯤ ꯅꯤꯡꯊꯧ ꯑꯣꯏꯔꯤꯕꯅꯤ꯫ ꯅꯠꯇ꯭ꯔꯒꯅ ꯅꯤꯄꯥ, ꯋꯥꯁꯨ ꯁꯥꯡꯊꯗꯅꯕ, ꯅꯉꯣꯟꯗꯁꯨ, ꯑꯩꯈꯣꯏꯗꯁꯨ, ꯅꯍꯥꯛꯇꯁꯨ ꯌꯦꯠꯇꯅꯕ, ꯃꯌꯣꯝꯕꯤ ꯑꯃꯗꯤ ꯁꯥꯐꯕꯁꯤ ꯌꯨꯝꯁꯤꯗꯒꯤ꯫" "ꯂꯦꯞꯄꯨ ꯅꯨꯄꯤ, ꯃꯈꯥ ꯇꯥꯔꯛꯂꯒꯅꯨ꯫" ꯍꯥꯏꯔꯤꯕ ꯋꯥꯗꯣ ꯁꯥꯐꯕꯁꯨ ꯇꯥꯍꯧꯏ꯫ ꯃꯗꯨ ꯇꯥꯔꯨꯕꯗ ꯃꯁꯥꯗꯣ ꯁ꯭ꯋꯥꯏ ꯂꯥꯎꯏ, ꯏꯀꯥꯏꯕ ꯑꯃꯁꯨ ꯄꯣꯛꯏ꯫ ꯂꯥꯏꯉꯝꯅ ꯈꯪꯇꯠ ꯊꯠꯈꯤꯕꯗꯨꯗ ꯃꯥꯅ ꯇꯥꯈ꯭ꯔꯦ ꯍꯥꯏꯕꯗꯤ ꯈꯪꯗꯅꯕꯒꯤꯗꯃꯛꯇ ꯍꯥꯏꯗꯨꯅ ꯃꯍꯥꯛꯁꯤ ꯌꯣꯠ ꯑꯗꯨ ꯊꯝꯕ ꯆꯪꯈ꯭ꯔꯦ꯫ "ꯅꯨꯄꯤ, ꯑꯗꯨꯒꯤ ꯋꯥꯗꯣ ꯃꯈꯥ ꯇꯥꯔꯛꯀꯅꯨ꯫ ꯐꯅ ꯐꯠꯈꯤꯗ꯭ꯔꯕ ꯈꯣꯌꯨꯝ ꯂꯥꯏ ꯌꯥꯏꯇꯝꯕ ꯑꯣꯏꯔꯕꯁꯨ, ꯑꯩ ꯐꯅ ꯐꯠꯈꯤꯗ꯭ꯔꯕ ꯈꯣꯌꯨꯝ ꯂꯥꯏ ꯌꯥꯏꯇꯝꯕ ꯑꯣꯏꯔꯕꯁꯨ, ꯑꯩꯅ ꯉꯝꯅꯕ ꯁꯥꯊꯦꯡꯅꯒꯅꯤ꯫ ꯑꯗꯨꯒ ꯌꯨꯝ ꯑꯁꯤꯗ ꯂꯩꯔꯤꯕꯁꯤ ꯑꯩꯒꯤ ꯍꯦꯛ ꯄꯣꯛꯃꯤꯟꯅꯕ ꯏꯆꯟꯃꯛꯅꯤ ꯍꯥꯏꯗꯨꯅ ꯈꯜꯂꯤꯕꯅꯤ꯫ ꯅꯪꯅ ꯑꯗꯨꯝꯅ ꯀꯔꯤꯒꯤꯅꯣ ꯋꯥꯍꯩ ꯀꯥꯔꯟ ꯆꯜꯂꯤꯕꯗꯤ? ꯃꯇꯨꯡ ꯃꯅꯥꯎ ꯑꯗꯨꯒꯨꯝꯕ ꯋꯥꯗꯣ ꯑꯃꯨꯛ ꯍꯟꯅ ꯑꯩꯉꯣꯟꯗ ꯍꯥꯏꯔꯛꯀꯅꯨꯀꯣ꯫ ꯐꯔꯕꯁꯨ ꯐꯠꯇ꯭ꯔꯕꯁꯨ, ꯐꯅ ꯇꯝꯊꯤꯕ ꯈꯣꯌꯨꯝ ꯂꯥꯏ ꯑꯣꯏꯔꯕꯁꯨ, ꯑꯩꯅ ꯉꯝꯅꯕ ꯁꯥ ꯃꯌꯣꯡ ꯌꯥꯒꯅꯤ꯫ ꯃꯕꯨꯡ ꯑꯃ ꯑꯣꯏꯅ ꯏꯆꯜꯒꯤꯗꯃꯛ ꯐꯩꯒꯥꯛ ꯐꯩꯅ ꯂꯦꯞꯄ ꯉꯝꯗ꯭ꯔꯕꯗꯤ ꯀꯔꯝꯕ ꯃꯕꯨꯡꯅꯣ ꯑꯩꯅ ꯑꯣꯏꯒꯗꯧꯔꯤꯕꯁꯤ?" ꯑꯄꯤꯁꯅꯥꯁꯨ ꯃꯄꯨꯔꯣꯏꯕꯁꯤꯒꯤ ꯈꯣꯟꯖꯦꯜꯁꯤ ꯑꯁꯨꯝ ꯑꯁꯨꯝ ꯀꯟꯈꯠꯂꯛꯂꯒꯅꯤ, ꯋꯥ ꯌꯥꯝꯅꯔꯛꯂꯒꯅꯤ ꯈꯜꯂꯗꯨꯅ ꯃꯍꯥꯛꯁꯨ ꯄꯔꯞ ꯄꯔꯞ ꯀꯥꯁꯤꯗꯒꯤ ꯊꯣꯛꯈ꯭ꯔꯦ꯫ ꯂꯥꯏꯉꯝꯗꯤ ꯅꯨꯡꯁꯨꯛ ꯅꯨꯡꯖꯥꯅꯗꯨꯅ ꯂꯩꯍꯧꯏ꯫ ꯃꯍꯥꯛꯅ ꯇꯁꯦꯡꯅꯃꯛ ꯃꯁꯥꯁꯦ ꯊꯣꯛꯅꯤꯡꯗꯕꯗꯒꯤ ꯊꯣꯛꯇꯕ ꯅꯠꯇꯦ꯫ ꯃꯍꯥꯛꯀꯤ ꯃꯤꯍꯨꯜ ꯊꯧꯜꯁꯤ ꯏꯆꯦꯟ ꯆꯦꯟꯈꯠꯈꯤꯕꯒꯨꯝ ꯇꯧꯏ꯫ ꯑꯗꯨꯒ ꯌꯥꯏꯇꯝꯕꯒꯤ ꯁꯒꯣꯜ ꯑꯗꯨꯗ ꯃꯍꯥꯛ ꯃꯃꯤꯠ ꯁꯦꯡꯅ ꯎꯈꯤꯕꯗꯨꯅ ꯃꯃꯤꯠꯇ ꯍꯧꯖꯤꯛ ꯐꯥꯎꯕ ꯇꯔꯪ ꯇꯔꯪ ꯎꯔꯒ ꯂꯩꯔꯤꯕꯅꯤ꯫ ꯑꯃꯨꯛ ꯑꯃꯨꯛꯁꯨ ꯃꯄꯥ ꯇꯣꯂꯦꯟꯅ ꯍꯥꯏꯕꯤꯔꯝꯕ ꯋꯥꯐꯝꯁꯤꯡ ꯑꯗꯨ ꯅꯤꯡꯁꯤꯡꯂꯤ꯫ ꯑꯌꯨꯛꯀꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ? ꯅꯣꯡꯄꯣꯛ ꯇꯨꯔꯦꯜꯒꯤ ꯇꯣꯔꯕꯥꯜ ꯑꯗꯨꯗ ꯆꯨꯝꯗ꯭ꯔꯤꯡꯅ ꯂꯥꯛꯂꯤ꯫ ꯉꯁꯤ ꯑꯌꯨꯛ ꯌꯦꯟꯗꯥ ꯑꯉꯟꯕꯁꯤꯗ ꯃꯈꯣꯏꯅ ꯁꯅꯥꯈꯨꯜꯁꯤ ꯌꯧꯔꯦ ꯍꯥꯏꯔꯒ ꯁꯅꯥꯈꯨꯜ ꯑꯁꯤꯗꯒꯤ ꯃꯈꯣꯏ ꯋꯥꯔꯝ ꯄꯨꯝꯅꯃꯛ ꯈꯪꯂꯒ ꯂꯥꯛꯂꯤꯕꯅꯤ꯫ ꯉꯥꯏꯍꯥꯛꯇ ꯐꯥꯎꯕ ꯁꯅꯥꯈꯨꯜꯗ ꯄꯣꯊꯥꯈꯣ ꯍꯥꯏꯕꯒ ꯌꯥꯕ ꯅꯠꯇꯦ꯫ ꯄꯥꯎꯊꯥꯃꯩꯅ, "ꯏꯅꯥꯎ ꯆꯣꯊꯦ, ꯑꯩꯈꯣꯏꯅ ꯆꯪꯁꯤꯜꯂꯛꯂꯤꯕꯁꯤ ꯐꯅꯗꯤ ꯌꯥꯝꯅ ꯁꯥꯡꯉꯤꯁꯦ꯫ ꯑꯁꯨꯝꯅ ꯁꯨꯝ ꯑꯣꯏꯒꯗꯧꯔꯤꯕ꯭ꯔꯥ? ꯑꯁꯨꯝꯅ ꯁꯨꯝ ꯂꯩꯒꯗꯧꯔꯤꯕ꯭ꯔꯥ? ꯍꯥꯏꯕꯗꯤ ꯇꯨꯔꯦꯜꯒꯤ ꯇꯣꯔꯕꯥꯜ ꯑꯁꯤ ꯏꯃꯥꯟꯗ ꯃꯥꯟꯅꯕꯒꯨꯝ ꯇꯧꯗ꯭ꯔꯣ?" ꯆꯣꯊꯦꯅ, "ꯇꯥꯗ ꯄꯥꯎꯊꯥꯃꯩ, ꯃꯈꯣꯏꯅ ꯍꯥꯏꯔꯛꯄꯗꯗꯤ ꯌꯥꯝꯅ ꯆꯦꯛꯁꯤꯟꯅꯤꯡꯉꯥꯏ ꯑꯣꯏꯕ ꯋꯥꯐꯝ ꯀꯌꯥꯁꯨ ꯊꯝꯂꯛꯏ꯫ ꯇꯨꯔꯦꯜꯒꯤ ꯇꯣꯔꯕꯥꯜ ꯑꯁꯤ ꯈꯖꯤꯛ ꯇꯝꯊꯤꯅꯤꯡꯉꯥꯏ ꯑꯣꯏꯕ ꯃꯑꯣꯡ ꯑꯃꯁꯨ ꯍꯥꯏꯗꯕ꯭ꯔꯅꯦ? ꯃꯈꯣꯏ ꯈꯨꯜ ꯑꯁꯤꯒꯤꯅ ꯅꯤꯡꯊꯧ ꯑꯣꯏꯔꯤꯕ ꯑꯩꯈꯣꯏꯒꯤꯅ ꯑꯉꯥꯡ ꯏꯆꯥꯒꯨꯝꯂꯕ ꯂꯥꯏꯉꯝ ꯑꯁꯤꯅꯁꯨ ꯃꯃꯥꯡꯒꯤ ꯃꯇꯝꯗ ꯈꯨꯗꯣꯡꯊꯤꯕ ꯀꯌꯥꯁꯨ ꯊꯦꯡꯅꯈ꯭ꯔꯦ ꯍꯥꯏ꯫" ꯂꯥꯔꯉꯝꯅ ꯑꯃꯨꯛ ꯍꯥꯏꯔꯛꯏ, "ꯑꯩꯗꯤ ꯑꯇꯩ ꯑꯇꯩꯒꯤ ꯅꯠꯇꯦꯀꯣ ꯏꯇꯥꯎ ꯆꯣꯊꯦ ꯑꯃꯗꯤ ꯇꯥꯗ ꯄꯥꯎꯊꯥꯃꯩ꯫ ꯑꯩꯗꯤ ꯇꯁꯦꯡꯅ ꯃꯐꯝ ꯑꯁꯤ ꯆꯪꯕ ꯏꯁꯥꯗ ꯑꯀꯤꯕ ꯑꯃꯗꯤ ꯄꯣꯛꯏꯀꯣ꯫ ꯌꯥꯔꯕꯗꯤ, ꯌꯥꯔꯦ, ꯃꯈꯥ ꯇꯥꯔꯛꯂꯒꯅꯨ꯫ ꯅꯈꯣꯏ ꯑꯅꯤ ꯇꯨꯃꯤꯟꯅ ꯑꯗꯨꯃꯛ ꯆꯠꯂꯨ꯫ ꯑꯩꯅ ꯃꯥꯡ ꯊꯥꯅ ꯆꯠꯂꯤꯕꯅꯤꯅ ꯑꯩꯈꯣꯏꯅ ꯁꯨꯝ ꯆꯠꯂꯒ ꯀꯩꯔꯦꯜ ꯀꯩꯖꯥꯎꯗꯨꯕꯨ ꯐꯪꯕ ꯀꯧꯕ ꯉꯝꯒꯗꯕ ꯅꯠꯇꯦ꯫ ꯑꯩꯅ ꯍꯧꯖꯤꯛ ꯀꯩꯔꯦꯜ ꯀꯩꯖꯥꯎꯗꯨ ꯇꯥꯅꯕꯒꯤꯗꯃꯛꯇ ꯀꯧꯕ ꯍꯧꯔꯒꯦ" ꯍꯥꯏꯔꯒ ꯃꯈꯨꯠꯇꯨ ꯈꯟꯖꯤꯜꯂꯒ, "ꯂꯥꯏꯉꯝꯒꯤ ꯃꯔꯨꯞ ꯀꯩꯔꯦꯜ ꯀꯩꯖꯥꯎ, ꯀꯩꯔꯦꯜ ꯀꯩꯖꯥꯎ" ꯍꯥꯏꯗꯨꯅ ꯂꯥꯛ ꯂꯥꯛꯇꯨꯅ ꯀꯧꯔꯔꯦ꯫ ꯃꯈꯣꯏ ꯑꯅꯤꯗꯤ ꯃꯛꯂꯥꯛ ꯅꯤꯛꯂꯕꯅꯤ꯫ "ꯀꯔꯤꯅꯣ ꯇꯥꯗ ꯄꯥꯎꯊꯥꯃꯩꯅ ꯇꯧꯕꯤꯔꯤꯕꯗꯨꯕꯨ?" ꯍꯥꯏꯗꯨꯅ ꯍꯥꯏꯅꯔꯤ꯫ ꯑꯁꯨꯝꯅ ꯂꯩꯔꯤꯉꯩꯗ ꯃꯈꯣꯏꯅ ꯆꯠꯂꯤꯕ ꯇꯨꯔꯦꯟꯕꯥꯜ ꯑꯗꯨꯗ ꯁ꯭ꯔꯣꯛ ꯁ꯭ꯔꯣꯛ ꯂꯥꯎꯕ ꯏꯁꯤꯡ ꯃꯈꯣꯜ ꯂꯦꯡꯕꯒꯤ, ꯏꯁꯤꯡ ꯏꯔꯩ ꯀꯥꯕꯒꯤ ꯃꯈꯣꯜꯒꯨꯝꯕ ꯑꯃ ꯊꯣꯛꯂꯛꯏ꯫ ꯃꯈꯣꯏꯁꯤꯡ ꯑꯗꯨ ꯅꯥꯀꯜꯗ ꯄꯥꯛꯊ ꯄꯥꯛꯊꯗꯨꯅ ꯂꯩꯔꯤ꯫ ꯆꯣꯊꯦꯅ ꯍꯥꯏꯔꯤ, "ꯇꯥꯗ ꯄꯥꯎꯊꯥꯃꯩ, ꯃꯈꯣꯏꯅ ꯉꯁꯥꯏ ꯍꯥꯏꯔꯛꯄ ꯆꯥꯎꯔꯕ ꯂꯥꯏꯔꯦꯜ ꯑꯉꯧꯕꯗꯣ ꯂꯩ ꯍꯥꯏꯕꯗꯥꯏꯅꯦ ꯃꯐꯝ ꯑꯁꯤꯗ? ꯃꯗꯨ ꯑꯣꯏꯔꯝꯒꯅꯤ꯫ ꯃꯗꯨꯕꯨ ꯍꯦꯛ ꯑꯩꯈꯣꯏꯅ ꯑꯣꯛꯅꯔꯨꯔꯕꯗꯤ ꯂꯥꯏꯉꯝꯕꯨ ꯄꯟꯒꯗꯕꯅꯤ ꯍꯥꯏꯗꯅ ꯍꯥꯏꯔꯤꯕꯗꯣ, ꯂꯥꯏꯉꯝ ꯄꯜꯂꯗꯤ ꯑꯩꯈꯣꯏꯗ ꯇꯤꯅꯦꯠ ꯂꯥꯏꯌꯦꯠꯄ ꯑꯃꯗꯤ ꯑꯌꯦꯠ ꯑꯄꯟ ꯀꯔꯤꯁꯨ ꯄꯤꯔꯛꯂꯣꯏꯗꯅ? ꯄꯧꯊꯥꯃꯩꯅ, "ꯅꯪꯕꯨ ꯑꯃꯨꯛꯇ ꯇꯨꯃꯤꯟꯅ ꯂꯩꯈꯣꯅꯤ꯫ ꯂꯥꯏꯔ ꯃꯤꯔ ꯅꯠꯇ꯭ꯔꯒꯅ ꯍꯥꯏꯅꯔꯤꯕꯗꯨꯔ ꯆꯨꯝꯂꯤꯕ꯭ꯔꯥꯁꯨ ꯒ꯭ꯌꯥꯟ ꯃꯦꯟ ꯇꯥꯗꯦ꯫ ꯀꯅꯥꯅ ꯈꯪꯒꯅꯤꯒꯦ ꯆꯥꯎꯔꯕ ꯀꯩꯔꯦꯜ ꯀꯩꯖꯥꯎꯗꯨꯅ ꯏꯔꯣꯏꯔꯒ ꯃꯤꯅꯝ ꯇꯥꯕꯗ ꯁꯦꯠꯀꯗꯕꯒꯤ ꯍꯦꯛꯇ ꯀꯥꯍꯜꯂꯛꯂꯝꯕ꯭ꯔꯁꯨ?" ꯃꯃꯥꯏꯗꯣ ꯅꯥꯟꯈꯠꯂꯒ ꯌꯦꯡꯂꯤ, ꯎꯔꯦ꯫ ꯂꯥꯏꯔꯦꯜ ꯑꯉꯧꯕꯗꯨꯅꯤ ꯍꯥꯏꯕ ꯍꯥꯟꯅꯅ ꯈꯪꯂꯒ ꯂꯥꯛꯂꯕꯅꯤꯅ ꯃꯗꯨ ꯎꯕꯗ ꯊꯣꯏꯅ ꯍꯦꯟꯅ ꯑꯉꯛꯄꯗꯤ ꯄꯣꯛꯇꯦ꯫ ꯑꯗꯨꯕꯨ ꯁꯑꯣꯡ ꯁꯕꯥꯟ ꯆꯥꯎꯔꯕ ꯂꯥꯏꯔꯦꯜ ꯑꯉꯧꯕꯗꯨ ꯎꯕꯗ ꯑꯀꯤꯕ ꯄꯣꯛꯏ꯫ ꯆꯣꯊꯦꯅ ꯐꯠ ꯂꯦꯞꯈꯠꯂꯒ, "ꯑꯃꯥꯏꯕ ꯇꯣꯂꯦꯟꯒꯤ ꯃꯆꯥ ꯂꯥꯏꯉꯝꯒꯤ ꯃꯅꯥꯏꯅꯤ ꯑꯩꯈꯣꯏ꯫ ꯃꯐꯝ ꯑꯁꯤꯗ ꯀꯔꯤꯒꯨꯝꯕ ꯑꯃꯈꯛ ꯊꯤꯕ ꯂꯥꯛꯆꯕꯅꯤ꯫ ꯅꯍꯥꯛꯀꯤꯁꯨ ꯅꯍꯥꯛꯀꯤ ꯆꯥꯛꯇꯥꯐꯝ ꯊꯣꯛꯄ ꯆꯥꯛꯇꯥꯕꯤꯌꯨ꯫ ꯑꯩꯈꯣꯏꯒꯤꯁꯨ ꯇꯧꯒꯗꯕ ꯆꯠꯀꯗꯕ ꯏꯊꯧ ꯄꯟꯊꯨꯡꯐꯝ ꯑꯗꯨ ꯇꯝꯅ ꯆꯠꯆꯒꯦ꯫ ꯑꯃꯅ ꯑꯃ ꯌꯦꯠꯅꯔꯣꯏꯁꯤ꯫ ꯑꯩꯈꯣꯏꯕꯨ ꯂꯥꯜꯂꯕ ꯈꯤꯕꯤꯛꯁꯨ ꯉꯥꯛꯄꯤꯌꯨ" ꯍꯥꯏꯗꯨꯅ ꯆꯣꯊꯦꯅ ꯍꯦꯛ ꯗꯣꯡ ꯍꯥꯏꯔꯨꯔꯦ꯫ ꯃꯗꯨ ꯇꯥꯕꯗ ꯂꯥꯡꯉꯝ ꯑꯗꯨꯗꯤ ꯆꯣꯊꯦꯒꯤ ꯃꯁꯥꯗꯨ ꯈꯨꯠ ꯆꯞꯄꯤꯗꯨꯅ ꯀꯟꯅ ꯁꯤꯛꯏ꯫ "ꯀꯔꯤꯅꯣ ꯅꯪꯅ ꯍꯥꯏꯔꯤꯕꯗꯨꯕꯨ?" ꯍꯥꯏꯗꯨꯅ ꯍꯥꯏꯕꯒ ꯇꯧꯕꯒ ꯂꯥꯏꯔꯦꯜ ꯑꯗꯨꯁꯨ ꯃꯀꯣꯛ ꯊꯤꯡꯒꯠꯂꯛꯂꯝꯕꯗꯨ ꯏꯁꯤꯡ ꯑꯗꯨꯗ ꯑꯃꯨꯛ ꯆꯨꯞ ꯂꯧ ꯂꯨꯞꯁꯟꯈ꯭ꯔꯦ꯫ ꯃꯈꯥ ꯇꯥꯅ ꯀꯔꯤꯁꯨ ꯑꯌꯦꯠ ꯑꯄꯟꯁꯨ ꯄꯤꯔꯗ꯭ꯔꯦ꯫ ꯄꯧꯊꯥꯃꯩꯅ, "ꯍꯦꯔꯥ ꯏꯅꯥꯎ ꯆꯣꯊꯦ, ꯂꯥꯏꯉꯝꯒꯤ ꯃꯅꯥꯏꯅꯤ ꯀꯀꯥꯏꯗꯅꯒ ꯍꯥꯏꯖꯤꯜꯂꯤꯕꯗꯨꯕꯨ, ꯍꯥ? ꯂꯥꯏꯉꯝꯒꯤ ꯃꯄꯥ ꯃꯄꯨ ꯊꯣꯛꯄ ꯃꯔꯤ ꯃꯇꯥꯅꯤꯗꯅ ꯍꯥꯏꯔꯕꯗꯤ ꯈꯔ ꯆꯨꯝꯂꯣꯏꯗ꯭ꯔꯥ? ꯂꯥꯏꯔꯦꯜ ꯑꯁꯤꯅ ꯑꯩꯈꯣꯏꯗ ꯒ꯭ꯌꯥꯟ ꯈꯪꯍꯟꯅꯤꯡꯕꯗꯤ ꯂꯥꯏꯔꯗꯅ ꯅꯣꯛꯄꯨ ꯅꯣꯛꯅꯤꯡꯂꯝꯂꯒꯅꯤꯅꯦ꯫ ꯃꯍꯥꯛꯇꯤ ꯈꯨꯌꯨꯝ ꯂꯥꯏꯅꯤꯅꯦ꯫" ꯆꯣꯊꯦꯅ, "ꯀꯅꯥꯅ ꯈꯪꯖꯅꯤꯒꯦ? ꯑꯗꯨꯝꯅ ꯍꯥꯏꯔꯕꯗꯤ ꯈꯔꯒ ꯑꯃꯨꯛꯀ ꯍꯦꯟꯅ ꯁꯥꯐꯒꯗ꯭ꯔꯥ ꯍꯥꯏꯗꯅ ꯑꯩꯁꯨ ꯍꯥꯏꯖꯕꯅꯤ꯫ ꯀꯔꯤꯁꯨ ꯀꯥꯏꯗꯦ ꯀꯩꯅꯣ, ꯃꯄꯥ ꯃꯆꯥꯗꯤ ꯂꯥꯏ ꯀꯧꯅꯤ꯫" ꯑꯁꯨꯝꯅ ꯍꯥꯏꯅꯔꯤꯉꯩ ꯁꯦꯔꯛꯇ ꯑꯊꯥꯞꯄꯗꯒꯤ ꯀꯩꯔꯦꯜ ꯀꯩꯖꯥꯎ ꯑꯃꯈꯛꯅ ꯉꯔꯪ ꯉꯔꯪ ꯉꯪꯅ ꯈꯣꯡꯈꯤꯕ ꯃꯈꯣꯜ ꯑꯃꯈꯛ ꯇꯥꯏ꯫ ꯑꯍꯨꯝ ꯑꯗꯨ ꯋꯥ ꯉꯥꯡꯅꯔꯝꯕꯗꯨ ꯆꯞ ꯆꯞ ꯂꯦꯞꯄꯤ, ꯑꯃꯒ ꯑꯃꯒ ꯌꯦꯡꯅꯩ, ꯍꯧꯖꯤꯛꯀꯤꯗꯨꯕꯨ ꯍꯥꯏꯗꯅ ꯍꯥꯏꯕꯒꯤ ꯃꯑꯣꯡꯅꯤ꯫ ꯅꯣꯛꯐꯦꯠꯀꯁꯨ ꯇꯧꯔꯤ꯫ ꯄꯧꯊꯥꯃꯩꯗꯤ ꯂꯩꯔꯦ ꯂꯩꯔꯤ, ꯈꯣꯡꯂꯛꯂꯤꯕꯁꯤ ꯁꯣꯏꯗꯅ ꯑꯣꯏꯒꯅꯤ, ꯃꯗꯨ ꯅꯠꯇꯕ ꯑꯇꯣꯞꯄ ꯀꯩꯔꯦꯜ ꯀꯩꯖꯥꯎ ꯃꯐꯝ ꯑꯁꯤꯗ ꯂꯩꯒꯗꯕ ꯅꯠꯇꯦ ꯍꯥꯏꯗꯅ ꯃꯈꯣꯏ ꯑꯍꯨꯝ ꯈꯣꯡꯂꯩ ꯊꯨꯅ ꯇꯥꯈ꯭ꯔꯤꯕ ꯈꯣꯟꯖꯦꯜ ꯃꯥꯏꯀꯩ ꯑꯗꯨ ꯇꯝꯅ ꯇꯨꯔꯦꯜꯕꯥꯜ ꯑꯗꯨꯗ ꯌꯥꯝꯅ ꯍꯥꯊꯨ ꯍꯥꯊꯨꯅ ꯂꯥꯛꯂꯤ꯫ ꯐꯅꯌꯥꯝ ꯁꯥꯡꯅ ꯂꯥꯛꯂꯤ꯫ ꯃꯈꯣꯏꯅ ꯂꯥꯛꯂꯤꯕꯁꯤ ꯃꯄꯥꯅ ꯆꯥꯅꯔꯤꯕꯁꯨ ꯀꯩꯔꯦꯜ ꯀꯩꯖꯥꯎꯅ ꯈꯣꯡꯈꯤꯕ ꯃꯄꯥ ꯑꯗꯨ ꯍꯦꯛ ꯌꯧꯔꯕ ꯑꯣꯏꯔꯤ꯫ ꯎꯔꯦ, ꯇꯨꯔꯦꯜ ꯋꯥꯡꯃ ꯅꯥꯀꯜ ꯑꯃꯗ ꯆꯥꯎꯔꯕ ꯀꯩꯔꯦꯜ ꯀꯩꯖꯥꯎꯗꯨꯅ ꯎꯔꯛ ꯋꯥꯔꯛꯇ ꯃꯃꯩ ꯐ꯭ꯔꯦ ꯐ꯭ꯔꯦ ꯍꯥꯏꯔꯒ ꯆꯪꯈ꯭ꯔꯤꯕꯗꯨ ꯃꯌꯥꯗ ꯀꯔꯤꯒꯨꯝꯕ ꯆꯥꯎꯔꯕ ꯉꯥꯖꯥꯎ ꯑꯃꯁꯨ ꯆꯤꯛꯂꯒ ꯄꯨꯁꯤꯟꯈꯤꯕꯒꯨꯝ ꯇꯧꯏ꯫ ꯃꯗꯨꯅ ꯇꯥꯛꯄꯗꯤ ꯇꯨꯔꯦꯜꯁꯤꯗꯒꯤ ꯉꯥꯗꯨ ꯐꯥꯔꯦ ꯍꯥꯏꯔꯒ ꯃꯁꯥꯅ ꯆꯥꯅꯕ ꯄꯨꯁꯤꯟꯈꯤꯕꯅꯤ꯫ ꯄꯧꯊꯥꯃꯩꯅ, "ꯏꯅꯥꯎ ꯆꯣꯊꯦ, ꯑꯥꯗꯒꯤꯁꯤ ꯁꯨꯡꯁꯣꯏ ꯁꯣꯏꯗꯅ ꯑꯣꯏꯒꯅꯤ꯫ ꯑꯗꯨꯕꯨ ꯃꯁꯤꯗꯤ ꯐꯅ ꯐꯖꯅ ꯆꯥꯎꯏ ꯍꯩ꯫ ꯈꯖꯤꯛ ꯈꯔꯥꯛꯀꯤ ꯀꯩꯔꯦꯜ ꯀꯩꯖꯥꯎꯒꯤ ꯈꯨꯠꯆꯥꯎ ꯅꯠꯇꯦꯅꯦ ꯃꯁꯤꯗꯤ꯫ ꯀꯔꯝ ꯂꯥꯟꯒꯅꯤ ꯇꯨꯔꯦꯜ ꯑꯁꯤꯗꯤ? ꯑꯁ, ꯑꯩꯗꯤ ꯏꯁꯤꯡ ꯑꯁꯤ ꯑꯣꯟꯊꯣꯛꯅ ꯇꯟꯒꯗꯧꯔꯤꯗ꯫" ꯃꯁꯤꯒꯤ ꯏꯁꯤꯡ ꯑꯁꯤ ꯏꯊꯦꯟ ꯊꯦꯜꯂꯝꯕ ꯑꯣꯏꯗꯤ ꯐꯩ, ꯂꯨꯁꯨ ꯂꯨꯔꯝꯒꯅꯤ꯫ ꯑꯩꯅ ꯇꯜꯂꯤꯕꯁꯤ ꯏꯔꯣꯏꯕ ꯍꯩꯇꯕꯒꯤ ꯋꯥ ꯅꯠꯇꯦ, ꯏꯔꯣꯏꯕꯕꯨꯗꯤ ꯍꯩꯗꯅ, ꯍꯥꯏꯕꯗꯤ ꯑꯃꯨꯛꯇꯁꯨ ꯃꯃꯥꯡꯒꯤ ꯃꯇꯝꯗ ꯀꯨꯝꯗ꯭ꯔꯤꯕ, ꯀꯔꯤ ꯀꯔꯝꯕ ꯇꯨꯔꯦꯜꯅꯣ, ꯀꯔꯝꯕ ꯏꯁꯤꯡꯅꯣ ꯆꯦꯜꯂꯤꯕꯁꯤꯁꯦ ꯈꯪꯗꯕꯅꯤꯅ ꯀꯨꯝꯊꯕ ꯇꯜꯂꯤꯕꯅꯤ꯫ ꯍꯦꯛ ꯆꯣꯞ ꯂꯥꯎꯅ ꯀꯨꯝꯊꯔꯨꯔꯣ, ꯃꯔꯩ ꯃꯔꯩ ꯇꯥꯁꯤꯅꯤ, ꯏꯁꯥꯁꯤ ꯌꯦꯠꯈꯠꯂꯛꯂꯕꯗꯤ ꯃꯥꯡꯖꯔꯦꯗꯅ ꯍꯥ?" ꯆꯣꯊꯦꯅ ꯍꯦꯔꯥ ꯇꯥꯎꯗ ꯄꯥꯎꯊꯥꯃꯩ, "ꯑꯗꯨꯛ ꯌꯥꯝꯅ ꯀꯤꯔꯤꯕꯗꯨꯕꯨ ꯀꯔꯤꯒꯤꯗꯃꯛꯇꯅꯣ? ꯇꯥꯗꯅ ꯑꯗꯨ ꯌꯧꯅ ꯀꯤꯔꯕꯗꯤ ꯅꯅꯥꯎ ꯑꯩꯈꯣꯏꯗꯤ ꯀꯔꯝ ꯇꯧꯒꯅꯤ?" ꯂꯥꯡꯉꯝꯅꯁꯨ ꯍꯥꯏꯔꯤ, "ꯇꯥꯗ, ꯇꯥꯗꯅ ꯀꯤꯔꯤꯕꯗꯨꯗꯒꯤ ꯑꯩꯅ ꯍꯦꯟꯅ ꯀꯤꯔꯤꯕꯅꯤ꯫ ꯑꯗꯨꯕꯨ ꯃꯇꯥꯡ ꯑꯁꯤꯗ ꯑꯀꯤꯕꯒꯗꯨ ꯇꯨꯡꯑꯣꯏꯅꯗꯕ ꯌꯥꯗꯦ꯫" ꯍꯨꯛ ꯍꯥꯏꯗꯨꯅ ꯏꯁꯤꯡ ꯑꯗꯨꯗ ꯖꯣꯝ ꯆꯣꯝꯊꯈ꯭ꯔꯦ꯫ ꯑꯗꯨꯒ ꯈꯨꯗꯛꯇ ꯏꯔꯣꯏꯔꯦ ꯍꯥꯏꯔꯒ ꯇꯨꯔꯦꯜ ꯅꯥꯀꯜ ꯋꯥꯡꯃꯗꯨ ꯂꯥꯟꯈꯤ꯫ ꯇꯨꯔꯦꯜ ꯑꯁꯤꯁꯨ ꯌꯥꯝꯅ ꯄꯥꯛ ꯆꯥꯎꯈꯤꯕ ꯇꯨꯔꯦꯜ ꯅꯠꯇꯦ, ꯌꯥꯝꯅ ꯄꯤꯛꯄꯁꯨ ꯅꯠꯇꯦ, ꯃꯌꯥꯏ ꯑꯣꯏꯔꯞ ꯑꯗꯨꯝ ꯆꯥꯎꯕ ꯇꯨꯔꯦꯜ ꯑꯃꯅꯤ꯫ ꯄꯥꯎꯊꯥꯃꯩ ꯑꯗꯨꯗꯤ ꯂꯥꯡꯉꯝꯅ ꯂꯥꯟꯈꯤꯕꯗꯨꯕꯨ ꯇꯪꯉꯛ ꯇꯪꯉꯛ ꯂꯦꯞꯄꯒ ꯂꯩꯔꯤ꯫ ꯃꯇꯝ ꯑꯁꯤꯗ ꯆꯣꯊꯦ ꯑꯗꯨꯁꯨ ꯐꯜ ꯂꯥꯎꯅ ꯆꯣꯡꯂꯒ ꯂꯥꯟꯈ꯭ꯔꯦ꯫ ꯆꯣꯊꯦ ꯑꯗꯨꯅ ꯇꯨꯔꯦꯜ ꯑꯗꯨꯒꯤ ꯃꯌꯥꯏ ꯌꯧꯅ ꯖꯣꯞ ꯖꯣꯞ ꯏꯔꯣꯏꯔꯒ ꯂꯥꯟꯕ ꯃꯇꯝ ꯑꯗꯨꯗ ꯑꯁꯣꯝꯗ ꯂꯥꯡꯉꯝ ꯑꯗꯨꯅ "ꯑꯩꯗꯤ ꯂꯥꯜꯂꯦ, ꯑꯩꯗꯤ ꯂꯥꯜꯂꯦ" ꯑꯗꯨꯅ ꯃꯈꯨꯠ ꯊꯥꯡꯒꯠꯂꯒ ꯍꯥꯏꯔꯤ꯫ ꯃꯇꯝ ꯑꯁꯤꯗ ꯈꯪꯍꯧꯗꯅ ꯂꯥꯡꯉꯝꯒꯤ ꯃꯈꯨꯠ ꯌꯦꯠ ꯊꯪꯕꯗꯨ ꯇꯥꯞ ꯂꯥꯎꯅ ꯁꯤꯠꯂ ꯐꯔꯦ ꯐꯔꯦ ꯍꯥꯏꯗꯨꯅ ꯀꯩꯔꯦꯜ ꯀꯩꯖꯥꯎ ꯇꯨꯡ ꯑꯗꯣꯝꯗꯒꯤ ꯍꯥꯏꯔꯛꯄꯅꯤ꯫ ꯊꯪꯅꯕ ꯃꯤꯀꯨꯞꯇ ꯀꯩꯔꯦꯜ ꯀꯩꯖꯥꯎꯗꯨꯅ ꯂꯥꯡꯉꯝꯕ ꯁꯣꯔꯣ ꯁꯣꯔꯣ ꯆꯤꯡꯂꯒ ꯎꯔꯛ ꯋꯥꯔꯛ ꯑꯗꯣꯝꯗ ꯄꯨꯁꯤꯟꯈ꯭ꯔꯦ꯫ ꯂꯥꯡꯉꯝꯁꯨ ꯎꯔꯥꯎ ꯊꯔꯥꯎꯕꯅꯤ, ꯑꯗꯨꯕꯨ ꯅꯪꯍꯧꯗ꯭ꯔꯤ꯫ ꯆꯣꯊꯦꯅ ꯍꯦꯛ ꯇꯣꯔꯕꯥꯜ ꯑꯗꯨ ꯌꯧꯕ ꯃꯇꯝꯗ ꯂꯥꯡꯉꯝꯗꯤ ꯐꯅꯌꯥꯝ ꯁꯥꯡꯅ ꯆꯤꯡꯁꯤꯟꯈ꯭ꯔꯦ꯫ ꯑꯀꯤꯕ ꯄꯨꯝꯅꯃꯛ ꯊꯥꯗꯣꯛꯂꯝꯂꯒ ꯄꯥꯎꯊꯥꯃꯩꯁꯨ ꯖꯣꯝ ꯍꯥꯏꯗꯨꯅ ꯆꯣꯡꯊꯔꯛꯂꯤ꯫ ꯉꯥꯏꯍꯥꯛꯀꯤ ꯃꯇꯨꯡꯗ ꯃꯈꯣꯏ ꯑꯅꯤ ꯇꯣꯔꯕꯥꯜ ꯑꯗꯨꯗ ꯂꯦꯞꯄꯒ ꯂꯥꯡꯉꯝꯕꯨ ꯇꯥꯅꯕ ꯂꯥꯛꯂꯛꯇꯨꯅ ꯀꯧꯔꯤ꯫ ꯄꯥꯎꯊꯥꯃꯩꯅ, "ꯑꯁꯨꯝꯅ ꯇꯧꯕꯗꯤ ꯌꯥꯔꯣꯏ ꯏꯅꯥꯎ ꯆꯣꯊꯦ꯫ ꯂꯥꯎ, ꯀꯩꯔꯦꯜ ꯀꯩꯖꯥꯎꯁꯤꯅ ꯁꯣꯔꯣ ꯁꯣꯔꯣ ꯆꯤꯡꯂꯤꯕ ꯃꯥꯏꯀꯩ ꯑꯁꯣꯝꯗ ꯆꯪꯁꯤ꯫ ꯑꯁꯤ ꯂꯝꯕꯤꯁꯤꯁꯨ ꯅꯥꯇꯩ ꯆꯥꯗꯦ꯫ ꯂꯥꯎꯅꯦ ꯅꯪꯕꯣ!" ꯍꯥꯏꯗꯅ ꯃꯈꯣꯏ ꯑꯅꯤ ꯈꯨꯗꯛꯇ ꯍꯥꯊꯨ ꯆꯦꯟꯕꯣꯏ ꯅꯞꯄꯣꯏ ꯃꯈꯣꯡꯗꯨꯒ ꯃꯈꯨꯠ ꯑꯗꯨꯁꯨ ꯂꯩꯃꯥꯏꯗ ꯁꯟ ꯁꯥꯕꯒꯨꯝꯅ ꯀꯣꯔꯣꯛ ꯀꯣꯔꯣꯛ ꯈꯨꯠꯁꯤꯅ ꯎꯔꯛ ꯋꯥꯔꯛ ꯑꯗꯨ ꯂꯤꯠꯁꯤꯜꯂꯒ ꯆꯪꯈ꯭ꯔꯦ꯫ ꯑꯁꯣꯝꯗꯅ ꯀꯝꯗꯧꯔꯤ? ꯂꯥꯡꯉꯝ ꯑꯗꯨ ꯂꯥꯛꯇꯅ ꯆꯤꯡꯂꯦ ꯍꯥꯏꯔꯒ ꯎ ꯑꯃꯒ ꯄꯥꯅꯅ ꯂꯥꯒꯠꯇꯅ ꯊꯣꯝꯖꯤꯟꯕꯅꯤ꯫ ꯂꯥꯡꯉꯝ ꯃꯁꯥꯗꯨ ꯏꯈꯦꯡ ꯅꯩꯃꯨꯛ ꯄꯨꯡꯇꯥ ꯇꯥꯔꯤ꯫ ꯋꯥꯈꯜ ꯃꯥꯡꯕꯗꯤ ꯇꯧꯗꯦ, ꯒ꯭ꯌꯥꯟ ꯑꯗꯨꯃꯛ ꯇꯥꯔꯤ꯫ ꯀꯩꯔꯦꯜ ꯀꯩꯖꯥꯎ ꯃꯌꯥꯗꯨ ꯍꯤꯒꯠꯂꯒ ꯉꯔꯪ ꯉꯔꯪ ꯉꯪꯂꯤ꯫ ꯃꯁꯤꯕꯨ ꯃꯈꯣꯏꯅ ꯇꯥꯟꯅꯔꯛꯂꯤꯕ, ꯃꯈꯣꯏꯅ ꯊꯤꯔꯛꯂꯤꯕ ꯀꯩꯔꯦꯜ ꯀꯩꯖꯥꯎꯗꯨ ꯑꯣꯏꯕ ꯑꯣꯏꯔꯕ ꯖꯥꯠꯂꯥ ꯀꯀꯥꯏꯗꯨꯅꯒꯁꯨ ꯂꯥꯡꯉꯝ ꯑꯁꯤ ꯈꯜꯂꯤ, ꯆꯩꯅꯥꯈꯣꯜ ꯑꯗꯨꯒ ꯇꯨꯡꯑꯣꯏꯅꯔꯝꯂꯒ꯫ ꯍꯩꯁ! ꯃꯁꯤꯕꯨ ꯑꯩꯈꯣꯏꯕꯨ ꯃꯁꯛ ꯈꯪꯗꯕ ꯖꯥꯠꯂꯥ? ꯃꯁꯛ ꯃꯑꯣꯡ ꯑꯁꯤꯁꯨ ꯍꯥꯟꯅ ꯂꯥꯏꯉꯝꯒꯤ ꯃꯔꯨꯞ ꯑꯣꯏꯈꯤꯕ ꯀꯩꯔꯦꯜ ꯀꯩꯖꯥꯎꯗꯨꯒ ꯑꯁꯨꯛꯀꯤ ꯃꯇꯤꯛ ꯈꯦꯠꯅꯔꯦ꯫ ꯋꯥꯡ ꯆꯥꯎꯕꯁꯨ ꯑꯁꯤꯅ ꯍꯦꯜꯂꯤ꯫ ꯑꯩꯒꯤ ꯄꯨꯟꯁꯤꯕꯨꯗꯤ ꯃꯤꯀꯨꯞ ꯑꯁꯤꯗ ꯑꯗꯨꯃꯛ ꯑꯔꯣꯏꯕ ꯑꯣꯏꯈ꯭ꯔꯒꯅꯤ ꯑꯩꯅ ꯈꯪꯂꯤ꯫ ꯑꯗꯨꯕꯨ ꯃꯁꯤꯗꯤ ꯂꯥꯏꯉꯝꯒꯤ ꯃꯔꯨꯞ ꯑꯣꯏꯔꯤꯕ ꯀꯩꯔꯦꯜ ꯀꯩꯖꯥꯎꯗꯨꯗꯤ ꯅꯠꯇꯦ꯫ ꯑꯁ, ꯆꯤꯛꯄꯅ ꯂꯣꯏꯔꯦ ꯈꯨꯠ ꯌꯦꯠ ꯊꯪꯕꯁꯤ, ꯏꯈꯦꯡꯁꯨ ꯂꯦꯞꯄ ꯂꯩꯇ꯭ꯔꯤꯅꯦ꯫ ꯊꯣꯛꯅꯤꯡꯂꯒ ꯊꯣꯛꯎ, ꯊꯣꯛꯅꯤꯡꯗ꯭ꯔꯒ ꯇꯣꯛꯎ, ꯁꯤꯔꯒ ꯁꯤ, ꯆꯪꯂꯒ ꯆꯪ, ꯑꯩ ꯃꯍꯥꯛꯀ ꯑꯃꯨꯛꯇꯪꯗꯤ ꯍꯥꯏꯕꯒ ꯇꯧꯕꯒ ꯀꯩꯔꯦꯜ ꯀꯩꯖꯥꯎꯗꯣ ꯐꯟ ꯆꯣꯡꯁꯤꯜꯂꯤ꯫ ꯂꯥꯡꯉꯝꯒꯤ ꯃꯃꯥꯏ ꯃꯄꯥꯗꯨꯗ ꯃꯌꯥꯗꯣ ꯂꯥꯎꯅ ꯀꯥꯊꯣꯛꯂꯒ ꯉꯔꯪ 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 ꯍꯥꯏꯗꯨꯅ ꯉꯥꯡꯁꯤꯜꯂꯤ꯫ ꯂꯥꯡꯉꯝꯅ ꯑꯀꯤꯕ ꯄꯨꯝꯅꯃꯛ ꯊꯥꯗꯣꯛꯂꯒ ꯃꯤꯍꯨꯜ ꯑꯗꯨ ꯐꯥꯊꯔꯦ ꯍꯥꯏꯔꯒ, "ꯀꯩꯔꯦꯜ ꯀꯩꯖꯥꯎ, ꯑꯃꯥꯏꯕ ꯇꯣꯂꯦꯟꯒꯤ ꯅꯃꯆꯥ ꯂꯥꯏꯉꯝꯒꯤ ꯃꯅꯥꯏꯔꯣꯏꯅꯤ ꯍꯥꯏꯕꯁꯤ ꯑꯩꯈꯣꯏ ꯅꯍꯥꯛꯅ ꯈꯪꯗꯕ꯭ꯔꯥ? ꯅꯍꯥꯛ ꯂꯥꯏꯉꯝꯒꯤ ꯃꯔꯨꯞ ꯂꯣꯏ ꯅꯠꯇꯕ꯭ꯔꯥ? ꯃꯍꯥꯛꯁꯨ ꯍꯥꯏꯖꯤꯜꯂꯤꯕꯅꯤꯀꯣ, ꯑꯣꯏꯔꯝꯂꯣꯏꯗꯕꯗꯤ ꯑꯗꯨꯃꯛ ꯃꯥꯜꯂꯕꯅꯤ ꯁꯑꯣꯡ ꯁꯕꯥꯟꯗꯨꯗ꯫" ꯃꯗꯨ ꯍꯥꯏꯔꯨꯕꯗꯒꯤ ꯀꯩꯔꯦꯜ ꯀꯩꯖꯥꯎ ꯉꯥꯡꯂꯝꯕ ꯃꯃꯥꯏ ꯃꯄꯥꯗ ꯊꯥꯡꯖꯤꯜꯂꯝꯕꯗꯨ ꯈꯔ ꯃꯅꯤꯡ ꯑꯗꯣꯝꯅ ꯃꯈꯣꯡ ꯍꯟꯗꯣꯛꯈꯤꯔꯝꯃꯤ꯫ ꯑꯗꯨꯒ ꯉꯔꯪ ꯉꯔꯪꯗꯤ ꯑꯗꯨꯃꯛ ꯉꯥꯡꯂꯤ꯫ ꯃꯁꯥꯁꯤ ꯀꯨꯏꯅ ꯃꯤꯔꯛꯇ ꯇꯤꯟꯗ꯭ꯔꯕꯅꯤꯅ ꯑꯀꯥꯎ ꯄꯔꯩꯅꯕ ꯍꯥꯏꯕꯗꯨ ꯑꯣꯏꯔꯦ꯫ ꯂꯥꯔꯪ ꯑꯗꯨꯅ ꯈꯖꯤꯛ ꯆꯤꯡꯅꯔꯞ ꯇꯧꯅ ꯃꯁꯛ ꯃꯑꯣꯡ ꯃꯥꯟꯅꯗ꯭ꯔꯕꯁꯨ ꯃꯍꯥꯛꯅ ꯂꯥꯏꯉꯝꯒꯤ ꯃꯅꯥꯏꯅꯤ ꯑꯗꯨꯅ ꯄꯟꯕꯗꯒꯤ ꯃꯅꯤꯡ ꯍꯟꯗꯣꯛꯈ꯭ꯔꯤꯕꯗꯨꯗ ꯃꯍꯥꯛꯁꯨ ꯆꯩꯅꯥꯀꯣꯜ ꯀꯌꯥꯗꯨ ꯈꯪꯁꯤꯜꯂꯒ ꯃꯈꯣꯡ ꯃꯈꯨꯠ ꯏꯃꯨ ꯅꯥꯏꯃꯨ ꯇꯥꯅ ꯁꯦꯛꯂꯤ ꯁꯦꯛꯂꯤ ꯎ ꯑꯗꯨ ꯅꯞꯂ ꯄꯥꯏꯔꯒ ꯍꯧꯒꯠꯂꯛꯏ꯫ "ꯀꯩꯔꯦꯜ ꯀꯩꯖꯥꯎ, ꯂꯥꯏꯉꯝꯒꯤ ꯑꯊꯣꯏꯕ ꯃꯔꯨꯞꯅꯤ ꯍꯥꯏꯕꯁꯦ ꯑꯩꯈꯣꯏꯅ ꯈꯪꯉꯤ ꯅꯍꯥꯛ꯫ ꯑꯩꯈꯣꯏꯒꯤ ꯄꯥꯡꯗ꯭ꯔꯕ ꯌꯥꯗꯕ ꯅꯍꯥꯛ ꯅꯠꯇꯅ ꯉꯝꯂꯣꯏꯗꯕ ꯀꯔꯤꯒꯨꯝꯕ ꯊꯧ ꯑꯃ ꯂꯩꯕꯗꯒꯤ ꯅꯪꯕꯨ ꯍꯥꯠꯀꯦ ꯇꯨꯞꯀꯦ ꯅꯪꯉꯣꯟꯗ ꯑꯌꯦꯠꯄ ꯄꯤꯒꯦ ꯍꯥꯏꯗꯨꯅ ꯑꯩꯈꯣꯏ ꯃꯐꯝ ꯑꯁꯤꯗ ꯂꯥꯛꯈꯤꯕ ꯅꯠꯇꯦ꯫ ꯑꯗꯨꯅ ꯆꯥꯎꯔꯕ ꯀꯩꯔꯦꯜ ꯀꯩꯖꯥꯎ, ꯑꯃꯨꯛꯇꯪꯗꯤ ꯑꯩꯅ ꯍꯥꯏꯔꯤꯕꯁꯤ ꯇꯥꯕꯤꯌꯨ" ꯍꯥꯏꯕꯒ ꯇꯧꯕꯒ ꯀꯩꯔꯦꯜ ꯀꯩꯖꯥꯎꯗꯨ ꯔꯪ ꯂꯥꯎꯅ ꯃꯃꯥꯏ ꯑꯣꯟꯁꯤꯜꯂꯛꯂꯦ ꯍꯥꯏꯔꯒ ꯑꯃꯨꯛꯀꯁꯨ ꯄꯥꯏꯁꯤꯜꯂꯤ꯫ ꯂꯥꯡꯉꯝꯒꯤ ꯃꯀꯣꯛ ꯃꯃꯥꯏ ꯃꯄꯥ ꯑꯁꯤ ꯃꯌꯥꯗꯨ ꯂꯥꯎꯅ ꯀꯥꯊꯣꯛꯂꯒ ꯎꯝꯈ꯭ꯔꯦ꯫ ꯑꯗꯨ ꯃꯌꯥꯗꯨꯅꯗꯤ ꯆꯤꯛꯁꯤꯟꯕ ꯇꯧꯗꯦ, ꯈꯔ ꯎꯝꯂꯤ ꯍꯥꯏꯔꯒ ꯑꯃꯨꯛ ꯐꯠ ꯂꯥꯎꯅ ꯊꯥꯗꯣꯛꯂꯒ ꯉꯔꯪ ꯉꯔꯪ ꯉꯪꯂꯒ ꯑꯃꯨꯛ ꯈꯣꯡꯐꯝ ꯍꯟꯗꯣꯛꯈ꯭ꯔꯦ꯫ ꯂꯥꯡꯉꯝ ꯑꯗꯨꯗꯤ ꯍꯧꯖꯤꯛꯀꯤ ꯃꯑꯣꯡ ꯑꯗꯨꯗ ꯃꯥ ꯈꯨꯗꯛꯇ ꯋꯥꯈꯜ ꯃꯥꯡꯈ꯭ꯔꯕꯅꯤ꯫ ꯉꯁꯥꯏ ꯃꯈꯩ ꯋꯥꯈꯜ ꯃꯥꯡꯂꯨꯗ꯭ꯔꯕꯁꯨ ꯉꯁꯥꯏꯗꯒꯤ ꯇꯧꯅꯔꯤꯕꯗꯣ ꯆꯣꯊꯦ ꯑꯃꯗꯤ ꯄꯧꯊꯥꯃꯩꯗꯨ ꯎꯔꯦ꯫ ꯆꯣꯊꯦꯅ ꯇꯞꯅ ꯄꯧꯊꯥꯃꯩꯗ ꯍꯥꯏꯔꯤ, "ꯇꯥꯗ ꯄꯧꯊꯥꯃꯩ, ꯃꯁꯤꯗꯤ ꯌꯥꯔꯔꯣꯏ, ꯑꯩꯈꯣꯏꯅꯤꯁꯨ ꯁꯣꯏꯗꯅ ꯈꯨꯗꯣꯡꯊꯤꯕ ꯇꯥꯕ ꯇꯥꯔꯦ꯫ ꯑꯩꯈꯣꯏꯕꯨ ꯑꯃꯨꯛ ꯍꯜꯂꯨꯔꯦ ꯍꯥꯏꯔꯒ ꯁꯅꯥꯈꯨꯜꯒꯤ ꯈꯨꯟꯖꯥꯁꯤꯡ ꯑꯗꯨꯒꯤ ꯃꯇꯦꯡ ꯂꯧꯔꯨꯕꯅ ꯐꯔꯣꯏꯗ꯭ꯔꯅꯤ ꯇꯥꯗ ꯄꯧꯊꯥꯃꯩ?" ꯄꯧꯊꯥꯃꯩꯅ, "ꯏꯅꯥꯎ ꯆꯣꯊꯦ, ꯑꯃꯨꯛꯇ ꯉꯥꯏꯈꯣ, ꯍꯩꯔꯥꯡꯂꯤꯉꯩꯗ ꯌꯨꯔꯥꯡ ꯁꯦꯜꯂꯛꯈꯤꯒꯅꯨ꯫ ꯃꯁꯤꯕꯨ ꯑꯩꯈꯣꯏꯒꯤ ꯂꯥꯏꯉꯝꯒꯤ ꯃꯔꯨꯞ ꯂꯣꯏ ꯀꯩꯔꯦꯜ ꯀꯩꯖꯥꯎꯗꯨꯔꯅꯤ? ꯃꯁꯛ ꯃꯑꯣꯡ ꯑꯁꯤꯗꯤ ꯑꯣꯟꯊꯣꯛꯅ ꯃꯥꯟꯈꯤꯗ꯭ꯔꯦꯗ꯫" "ꯑꯁꯦꯡꯕꯒꯤꯅꯤ ꯇꯥꯗ, ꯑꯩꯗꯤ ꯃꯇꯝ ꯑꯗꯨꯗ ꯀꯌꯥ ꯊꯣꯏꯅ ꯎꯍꯧꯗ꯭ꯔꯕꯁꯨ ꯃꯥꯟꯗꯕꯒꯨꯝ ꯇꯧꯏꯅꯤ꯫ ꯑꯗꯨꯗꯤ ꯀꯔꯝ ꯇꯧꯅꯤ? ꯏꯅꯥꯎꯂꯥꯜ ꯑꯃꯁꯤ ꯃꯍꯥꯛ ꯁꯤꯔꯝꯈꯤꯔꯣꯏ ꯍꯥꯏꯕꯗꯤ ꯈꯪꯏ꯫ ꯀꯩꯔꯦꯜ ꯀꯩꯖꯥꯎꯁꯤꯒꯤ ꯃꯑꯣꯡ ꯃꯇꯧ ꯑꯁꯤꯗ ꯃꯍꯥꯛ ꯋꯥꯈꯜ ꯃꯥꯡꯈꯤꯕꯗꯤ ꯑꯣꯏꯔꯝꯕ ꯌꯥꯏ꯫ ꯃꯍꯥꯛꯁꯤꯕꯨ ꯃꯐꯝ ꯑꯁꯤꯗꯒꯤ ꯀꯔꯝꯅ ꯂꯧꯊꯣꯛꯀꯅꯤ? ꯍꯥꯏꯔꯤꯉꯩ ꯁꯦꯔꯛꯇ ꯀꯩꯔꯦꯜ ꯀꯩꯖꯥꯎꯁꯤꯅꯗꯤ ꯃꯈꯣꯏ ꯂꯩꯗꯨ ꯈꯪꯗꯕꯅꯤꯅ ꯃꯍꯥꯛ ꯀꯟꯅ ꯀꯟꯅ ꯎꯔꯥꯎ ꯊꯔꯥꯎꯔꯒ ꯇꯥꯏꯕꯪ ꯃꯤꯑꯣꯏꯕꯒꯤ ꯃꯔꯣꯜꯗ ꯑꯁꯨꯝꯅ ꯍꯥꯏꯔꯤ, "ꯍꯥꯠꯀꯅꯤ, ꯂꯣꯏꯅ ꯍꯥꯠꯀꯅꯤ꯫ ꯑꯩꯕꯨ ꯀꯔꯤꯁꯨ ꯂꯩꯇꯅ ꯈꯟꯕ, ꯑꯩꯅ ꯃꯌꯨꯝꯗ ꯆꯠꯂ ꯐꯥꯎꯕ ꯌꯦꯡꯅꯐꯝ ꯈꯟꯈꯤꯕ ꯂꯥꯏꯉꯝꯒꯤ ꯃꯔꯨꯞ ꯂꯣꯏ ꯃꯅꯥꯏꯅꯤ ꯍꯥꯏꯕ ꯑꯩꯅ ꯇꯝꯅ ꯍꯥꯠꯀꯅꯤ꯫ ꯅꯪꯕꯨꯁꯨ ꯂꯥꯏꯉꯝꯒꯤ ꯃꯔꯨꯞꯅꯤ ꯍꯥꯏꯔꯒ ꯑꯩꯅ ꯊꯥꯖꯕ ꯉꯝꯒꯗ꯭ꯔꯥ? ꯃꯁꯥꯃꯛꯅ ꯀꯧꯕ ꯂꯥꯛꯂꯝꯂꯕꯁꯨ ꯑꯩꯅ ꯆꯠꯈꯤꯗꯕꯅꯤ꯫ ꯃꯥꯒꯤ ꯀꯩꯗ ꯇꯥꯏꯕꯪ ꯃꯤꯑꯣꯏꯕꯅꯤ, ꯑꯩꯈꯣꯏꯅ ꯂꯝꯂꯛꯀꯤ ꯁꯥꯅꯤ ꯍꯥꯏꯗꯨꯅ ꯎꯁꯤꯠ ꯊꯑꯣꯏꯗꯕꯗꯣ, ꯃꯗꯨ ꯑꯩꯅꯁꯨ ꯈꯪꯏ꯫ ꯍꯥꯠꯀꯅꯤ, ꯂꯣꯏꯅ ꯇꯨꯝꯅ ꯍꯥꯠꯀꯅꯤ, ꯑꯃꯠꯇ ꯂꯦꯝꯅ ꯊꯥꯔꯣꯏ, ꯍꯥꯠꯀꯅꯤ" ꯍꯥꯏꯗꯨꯅ ꯀꯟꯅ ꯀꯟꯅ ꯆꯨꯡꯂꯝꯂꯤ꯫ ꯄꯧꯊꯥꯃꯩ ꯑꯃꯗꯤ ꯆꯣꯊꯦꯗꯣ ꯃꯃꯤꯠ ꯌꯦꯡꯅꯔꯒ, "ꯍꯩꯁ, ꯃꯁꯤꯗꯤ ꯁꯨꯝ ꯂꯩꯅ ꯂꯥꯏꯉꯝꯒꯤ ꯃꯔꯨꯞ ꯂꯣꯏꯅꯤꯗꯅ ꯀꯟꯅ ꯌꯥꯅꯈꯤꯗꯕ ꯌꯦꯡꯊꯤꯅꯕ ꯑꯃ ꯌꯥꯎꯈꯤ ꯍꯥꯏꯕꯗꯨ ꯃꯁꯤ ꯑꯣꯏꯗꯣꯔꯤꯕ꯭ꯔꯥ?" ꯑꯁꯨꯝꯅ ꯃꯈꯣꯏ ꯑꯅꯤꯅ ꯂꯩꯔꯤꯉꯩꯗ ꯃꯈꯣꯡ ꯈꯣꯡꯐꯝ ꯆꯥꯍꯧꯗꯕꯅ ꯍꯨꯠ ꯂꯥꯎꯅ ꯂꯩꯕꯗ ꯎꯀ꯭ꯔꯣꯡ ꯑꯃꯗ ꯃꯔꯦꯡ ꯌꯨꯝ ꯑꯗꯨꯅ ꯊꯦꯡꯁꯤꯜꯂꯔꯤ꯫ ꯎꯀ꯭ꯔꯣꯡ ꯑꯗꯨ ꯂꯦꯡꯕꯒꯤ ꯃꯈꯣꯜ ꯇꯥꯕꯗ ꯃꯃꯤꯠ ꯃꯅꯥ ꯁꯤꯡꯕ ꯂꯝꯂꯛꯀꯤꯗꯤ ꯇꯝꯊꯤꯔꯕ ꯀꯩꯔꯦꯜ ꯀꯩꯖꯥꯎꯗꯨꯅ ꯃꯃꯤꯠ ꯌꯦꯡꯊꯣꯔꯛꯄꯗ ꯑꯅꯤ ꯑꯗꯨ ꯂꯨꯝꯃꯒ ꯂꯩꯔꯤꯕꯗꯨ ꯎꯔꯦ꯫ ꯐ꯭ꯔꯪ ꯂꯥꯎꯅ ꯄꯥꯏꯁꯤꯜꯂꯤ꯫ ꯑꯅꯤꯗꯨꯒꯤ ꯃꯃꯥꯡꯗ ꯆꯞ ꯂꯦꯞꯂꯒ ꯂꯩꯔꯤ꯫ ꯑꯅꯤꯗꯨ ꯃꯁꯤ ꯂꯦꯡꯕ ꯉꯝꯗꯦ꯫ ꯀꯩꯔꯦꯜ ꯀꯩꯖꯥꯎꯗꯨꯅ ꯉꯔꯪ ꯉꯔꯪ ꯉꯪꯂꯤ꯫ ꯃꯗꯨꯗꯒꯤ ꯄꯧꯊꯥꯃꯩ ꯃꯁꯤꯗꯤ ꯂꯥꯏꯊꯣꯛꯇꯨꯅ ꯆꯦꯟꯕꯗ ꯍꯤꯡꯂꯔꯣꯏ ꯍꯥꯏꯗꯨꯅ ꯈꯜꯂꯗꯨꯅ ꯃꯍꯥꯛ ꯃꯃꯥꯏ ꯑꯣꯟꯁꯤꯜꯂꯛꯂꯦ ꯍꯥꯏꯔꯒ, "ꯀꯩꯔꯦꯜ ꯀꯩꯖꯥꯎ, ꯅꯪ ꯑꯩꯕꯨ ꯈꯪꯗ꯭ꯔꯕ꯭ꯔꯥ? ꯑꯃꯥꯏꯕ ꯇꯣꯂꯦꯟꯒꯤ ꯑꯆꯥꯟꯕ ꯃꯔꯨꯞ ꯄꯧꯊꯥꯃꯩ, ꯄꯧꯊꯥꯃꯩꯅꯤ ꯑꯩꯁꯦ꯫ ꯅꯪꯕꯨ ꯀꯔꯤꯒꯨꯝꯕ ꯊꯧ ꯑꯃꯒꯤꯗꯃꯛꯇ ꯑꯩꯈꯣꯏꯅ ꯀꯧꯕ ꯂꯥꯛꯆꯕꯅꯤ꯫ ꯑꯩꯕꯨ ꯈꯪꯗ꯭ꯔꯕ꯭ꯔꯥ? ꯑꯃꯥꯏꯕ ꯇꯣꯂꯦꯟꯒꯤ ꯃꯆꯥ ꯂꯥꯏꯉꯝꯒꯤ ꯃꯔꯨꯞ ꯑꯊꯣꯏꯕ ꯀꯩꯔꯦꯜ ꯀꯩꯖꯥꯎ꯫" ꯄꯧꯊꯥꯃꯩ ꯎꯕꯗꯨꯗ ꯃꯍꯥꯛꯀꯤ ꯁꯧꯔꯥꯡꯅꯕꯗꯣ ꯈꯔ ꯈꯖꯤꯛ ꯍꯟꯊꯕꯒꯨꯝꯅ ꯇꯧꯏ꯫ ꯀꯩꯔꯦꯜ ꯀꯩꯖꯥꯎꯁꯤꯅ ꯇꯥꯊꯤꯔꯤꯕ, ꯀꯩꯔꯦꯜ ꯀꯩꯖꯥꯎꯁꯤꯅ ꯌꯥꯅꯤꯡꯗ꯭ꯔꯤꯕꯁꯤ ꯂꯥꯏꯉꯝ ꯈꯛꯇꯅꯤ, ꯑꯃꯥꯏꯕ ꯇꯣꯂꯦꯟꯗꯤ ꯅꯠꯇꯦ꯫ ꯑꯗꯨꯅ ꯃꯍꯥꯛ ꯑꯃꯥꯏꯕ ꯇꯣꯂꯦꯟꯒꯤ ꯃꯅꯥꯏꯅꯤ, ꯃꯅꯥꯎꯅꯤ ꯍꯥꯏꯔꯛꯄꯗꯨꯗ ꯈꯔ ꯇꯞꯊꯔꯤꯕꯅꯤ꯫ ꯉꯔꯪ ꯉꯔꯪ ꯉꯪꯂꯒ ꯑꯃꯨꯛ ꯐꯜ ꯂꯥꯎꯅ ꯆꯣꯡꯊꯣꯛꯂꯒ ꯄꯧꯊꯥꯃꯩ ꯍꯣꯏꯅ ꯂꯩꯔꯤꯕ ꯑꯃꯗꯤ ꯂꯥꯡꯉꯝꯅ ꯂꯩꯔꯤꯕꯗꯨꯒꯤ ꯃꯔꯛꯇ ꯃꯍꯥꯛ ꯀꯨꯜꯂꯒ ꯃꯇꯨ ꯃꯃꯥꯜ ꯑꯗꯨ ꯈꯤꯡꯇꯣꯛꯂꯒ ꯂꯩꯈ꯭ꯔꯦ꯫ ꯄꯧꯊꯥꯃꯩꯅ ꯆꯣꯊꯦꯗ ꯏꯪꯒꯤꯠ ꯄꯤ, "ꯃꯁꯤꯗꯤ ꯇꯨꯡ ꯍꯟꯅ ꯆꯦꯟꯕꯁꯨ ꯌꯥꯔꯣꯏ, ꯆꯪꯁꯤꯜꯂꯒ ꯄꯨꯛꯃꯦꯟ ꯄꯥꯎꯃꯤꯟꯅꯔꯒ ꯊꯦꯝꯕ ꯌꯥꯕ꯭ꯔꯥ ꯌꯦꯡꯁꯤ" ꯍꯥꯏꯗꯅ ꯃꯈꯣꯏ ꯇꯞꯅ ꯀꯨꯝꯊꯔꯛꯂꯤ꯫ ꯃꯣꯡ ꯍꯥꯗꯅ ꯑꯀꯤꯕ ꯃꯇꯧ ꯎꯠꯇꯅ ꯀꯩꯔꯦꯜ ꯀꯩꯖꯥꯎꯗꯨꯒꯤ ꯃꯅꯥꯛ ꯇꯝꯅ ꯄꯧꯊꯥꯃꯩꯅ ꯃꯥꯡ ꯊꯥꯔꯒ ꯆꯪꯁꯤꯜꯂꯛꯏ꯫ ꯀꯩꯔꯦꯜ ꯀꯩꯖꯥꯎ, ꯑꯩꯅ ꯍꯥꯏꯔꯤꯕꯁꯤ ꯅꯍꯥꯛ ꯑꯃꯨꯛꯇꯪꯗꯤ ꯇꯥꯎ꯫ ꯍꯣꯏ, ꯑꯃꯥꯏꯕ ꯇꯣꯂꯦꯟꯒꯤ ꯃꯆꯥ ꯂꯥꯏꯉꯝꯒ ꯅꯪꯒ ꯑꯆꯧꯕ ꯌꯦꯛꯅꯕ ꯑꯃ ꯑꯣꯏꯈꯤ ꯍꯥꯏꯕꯁꯤꯃꯗꯤ ꯑꯩ ꯅꯍꯥꯛꯅ ꯍꯥꯏꯕꯗꯒꯤꯁꯨ ꯈꯪꯂꯤ꯫ ꯑꯗꯨꯕꯨ ꯃꯁꯤꯒꯤ ꯃꯔꯤ ꯑꯃꯠꯇ ꯂꯩꯅꯗꯦ꯫ ꯇꯝꯌꯥꯊꯦꯜ ꯈꯨꯜꯒꯤ ꯈꯨꯂꯥꯛꯄ, ꯍꯧꯖꯤꯛꯅ ꯄꯨꯔꯨꯝꯊꯦꯜꯒꯤꯁꯨ ꯈꯨꯂꯥꯛꯄ ꯑꯣꯏꯔꯤꯕ ꯈꯨꯂꯥꯛꯄ ꯀꯥꯔꯣꯡ, ꯃꯊꯣꯡ ꯃꯔꯝ ꯈꯪꯗꯅ ꯆꯥꯎꯔꯕ ꯀꯩꯔꯦꯜ ꯀꯩꯖꯥꯎ ꯑꯃꯅ ꯂꯝꯂꯛꯇ ꯆꯠꯄꯗ ꯆꯤꯛꯂꯛꯄꯗꯒꯤ ꯀꯩꯖꯤꯡ ꯂꯥꯏ ꯍꯧꯗꯨꯅ ꯂꯩꯔꯤ꯫ ꯃꯍꯥꯛ ꯑꯁꯤꯕꯨ ꯅꯍꯥꯛꯅ ꯑꯃꯨꯛꯇꯪꯗꯤ꯫ ꯀꯩꯔꯦꯜ ꯀꯩꯖꯥꯎꯗꯨꯅ ꯇꯥꯏꯕꯪ ꯃꯤꯔꯣꯜꯗ, "ꯈꯪꯏ꯫ ꯅꯈꯣꯏꯅ ꯂꯥꯛꯂꯤꯕꯁꯤ ꯑꯩꯒꯤ ꯃꯇꯦꯡ ꯂꯧꯕ ꯂꯥꯛꯄꯅꯤ ꯍꯥꯏꯗꯅ ꯈꯪꯏ꯫ ꯑꯩꯕꯨ ꯍꯤꯡꯂꯤꯕ꯭ꯔꯥ ꯁꯤꯈ꯭ꯔꯕ꯭ꯔꯥ, ꯑꯁꯣꯛ ꯑꯄꯟ ꯌꯥꯎꯔꯤꯕ꯭ꯔꯥ, ꯀꯝꯗꯧꯔꯤꯒꯦ ꯍꯥꯏꯗꯅ ꯌꯦꯡꯕ ꯂꯥꯛꯄꯁꯨ ꯅꯠꯇꯦ ꯍꯥꯏꯕ꯫ ꯑꯗꯨꯕꯨ ꯐꯔꯦ, ꯅꯈꯣꯏꯅ ꯍꯥꯏꯔꯤꯕꯗꯣ ꯑꯩ ꯌꯥꯔꯒꯦ꯫ ꯅꯈꯣꯏꯒꯤ ꯃꯇꯦꯡ ꯑꯗꯣ ꯑꯩ ꯄꯥꯡꯕꯤꯔꯒꯦ꯫ ꯑꯗꯨꯒ ꯅꯈꯣꯏꯒꯤ ꯃꯇꯦꯡ ꯄꯥꯡꯕꯒꯤ ꯃꯃꯜꯗꯤ ꯑꯩꯅ ꯍꯥꯏꯕ ꯄꯣꯠꯁꯛ ꯑꯃ ꯅꯈꯣꯏꯅ ꯄꯤꯕ ꯉꯝꯒꯗ꯭ꯔꯥ?" ꯄꯥꯎꯊꯥꯃꯩꯁꯨ ꯍꯥꯊꯨ ꯍꯥꯊꯨꯅ ꯌꯥꯝꯅ ꯂꯨꯁꯟꯅ ꯈꯟꯁꯤꯜꯂꯨꯗꯕꯤꯗ, "ꯅꯪꯅ ꯄꯥꯝꯃꯤ ꯍꯥꯏꯕ ꯄꯣꯠꯁꯛ ꯑꯗꯨꯃꯛ ꯄꯤꯒꯅꯤ꯫ ꯀꯔꯤꯒꯤ ꯄꯤꯔꯣꯏꯗꯧꯔꯤꯕꯅꯣ? ꯇꯧꯕꯇꯕꯨ ꯈꯨꯂꯥꯛꯄ ꯀꯥꯔꯣꯡ ꯑꯁꯤ ꯍꯥꯟꯅ ꯅꯍꯥꯛꯅ ꯀꯩꯖꯤꯡ ꯂꯥꯏ ꯍꯧꯔꯤꯕꯗꯨ ꯆꯤꯡꯊꯣꯛꯄꯤꯗꯨꯅ ꯇꯥꯏꯕꯪ ꯋꯥꯈꯜ ꯃꯄꯨꯡ ꯐꯥꯅ ꯂꯥꯛꯍꯟꯕꯤꯗꯨꯅ ꯀꯩ ꯑꯣꯟꯅꯕꯒꯤ ꯃꯄꯥꯡꯒꯜ ꯄꯨꯝꯅꯃꯛ ꯑꯗꯨ ꯃꯥꯡꯍꯟꯕꯤꯌꯨ꯫ ꯃꯁꯤ ꯈꯛꯇꯅꯤ ꯑꯩꯈꯣꯏꯒꯤ ꯈ꯭ꯋꯥꯏꯗꯒꯤ ꯑꯄꯥꯝꯕꯗꯤ꯫ ꯅꯪꯒꯤ ꯑꯄꯥꯝꯕꯗꯨꯁꯨ ꯑꯩꯈꯣꯏꯅ ꯄꯤꯔꯒꯦ ꯍꯧꯖꯤꯛ ꯍꯥꯏꯔꯣ꯫" "ꯑꯩꯒꯤ ꯊꯕꯛ ꯂꯣꯏꯔꯕ ꯀꯥꯟꯗ ꯑꯩꯒꯤ ꯑꯄꯥꯝꯕ ꯅꯤꯒꯗꯕꯅꯤ, ꯍꯧꯖꯤꯛ ꯅꯤꯒꯗꯕ ꯅꯠꯇꯦ꯫ ꯀꯨꯏꯔꯦ ꯇꯥꯏꯕꯪ ꯃꯤꯑꯣꯏꯕꯒꯤ ꯃꯤꯅꯨꯡꯁꯤ ꯀꯔꯤꯅꯣ ꯈꯪꯂꯛꯇꯕ, ꯇꯥꯏꯕꯪ ꯃꯤꯑꯣꯏꯕꯒ ꯃꯔꯨꯞ ꯇꯤꯟꯅꯔꯛꯇꯕ꯫ ꯑꯩꯗꯤ ꯎꯃꯪ ꯑꯁꯤꯗ ꯂꯝꯂꯛꯀꯤ ꯁꯥꯍꯤꯡ ꯉꯥꯍꯤꯡ ꯆꯥꯗꯨꯅ ꯂꯩꯔꯛꯂꯕꯅꯤ꯫ ꯑꯗꯨꯅ ꯃꯤꯑꯣꯏꯕꯒꯤ ꯆꯠꯅ ꯂꯣꯟꯆꯠ ꯀꯥꯎꯔꯦ꯫ ꯑꯗꯨꯒ ꯑꯃꯨꯛ ꯍꯟꯅ ꯅꯈꯣꯏꯅ ꯉꯥꯛꯀꯗꯕꯗꯤ ꯑꯃꯥꯏꯕ ꯇꯣꯂꯦꯟꯒꯤ ꯃꯆꯥ ꯂꯥꯏꯉꯝꯕꯨ ꯑꯩꯒꯤ ꯏꯅꯥꯀꯣꯡꯗ ꯑꯃꯨꯛ ꯍꯟꯅ ꯄꯜꯂꯛꯂꯒꯅꯨ꯫ ꯃꯍꯥꯛ ꯄꯜꯂꯒ ꯅꯈꯣꯏ ꯈꯨꯗꯣꯡ ꯆꯥꯒꯗ꯭ꯔꯥ ꯍꯥꯏꯗꯅ ꯈꯜꯂꯤꯕꯗꯣ, ꯃꯍꯥꯛ ꯄꯜꯂꯒ ꯅꯈꯣꯏ ꯍꯦꯟꯅ ꯅꯄꯨꯟꯁꯤ ꯇꯦꯟꯒꯅꯤ, ꯑꯩꯒꯤ ꯈꯌꯥꯠꯇ ꯇꯥꯒꯅꯤ ꯍꯥꯏꯕꯁꯤꯃꯗꯤ ꯅꯤꯡꯁꯤꯡ꯫ ꯎꯔꯕ꯭ꯔꯥ? ꯑꯥꯗ ꯇꯥꯔꯒ ꯂꯩꯔꯤꯕ ꯇꯣꯂꯦꯟꯒꯤ ꯃꯆꯥ ꯂꯥꯏꯉꯝ ꯃꯃꯤꯡ ꯄꯟꯗꯨꯅꯇ ꯂꯩꯈ꯭ꯔꯤꯕꯁꯤꯃꯗꯤ ꯑꯩꯒꯤ ꯈꯌꯥꯠꯇ ꯃꯁꯥꯁꯤ ꯂꯣꯏꯅ ꯁꯥꯏꯗꯠꯂꯒ ꯆꯥꯔꯒꯗꯕꯅꯤ꯫ ꯃꯍꯥꯛꯇꯤ ꯍꯤꯡꯍꯜꯂꯔꯣꯏ ꯍꯥꯏꯗꯅ ꯉꯔꯪ ꯉꯔꯪ ꯆꯣꯡꯁꯤꯜꯂꯤ ꯄꯥꯎꯊꯥꯃꯩꯅ꯫ "ꯑꯃꯨꯛꯇ ꯉꯥꯏꯕꯤꯈꯣ, ꯑꯊꯧꯕ ꯑꯃꯥꯏꯕ ꯇꯣꯂꯦꯟꯒꯤ ꯑꯆꯥꯟꯕ ꯃꯅꯥꯏ ꯀꯩꯔꯦꯜ ꯀꯩꯖꯥꯎ, ꯑꯃꯨꯛꯇ ꯉꯥꯏꯕꯤꯈꯣ꯫ ꯃꯍꯥꯛꯇꯤ ꯀꯔꯤꯁꯨ ꯈꯪꯖꯕ ꯅꯠꯇꯦ, ꯏꯄꯪ ꯄꯪꯖꯕꯅꯤ꯫ ꯃꯍꯥꯛꯅꯁꯨ ꯈꯨꯜꯒꯤ ꯈꯨꯂꯥꯛꯄ ꯀꯥꯔꯣꯡꯕꯨ ꯑꯁꯨꯛꯀꯤ ꯃꯇꯤꯛ ꯅꯤꯡꯖꯕꯅꯤ꯫ ꯃꯍꯥꯛꯀꯤ ꯃꯆꯥ ꯄꯤꯛꯂꯤꯕ ꯑꯃꯈꯛꯁꯨ ꯂꯩꯔꯤꯕꯅꯤ꯫ ꯃꯗꯨꯒꯤ ꯈꯟꯕꯤꯔꯦ, ꯃꯍꯥꯛꯀꯤ ꯅꯨꯄꯤ ꯑꯉꯥꯡꯒꯤ ꯈꯟꯕꯤꯔꯦ ꯍꯥꯏꯔꯒ ꯃꯍꯥꯛꯀꯤ ꯊꯋꯥꯏꯗꯨꯗꯤ ꯀꯟꯕꯤꯌꯨ, ꯃꯍꯥꯛꯀꯤ ꯃꯍꯨꯠ ꯃꯔꯦꯟ ꯁꯤꯟꯗꯨꯅ ꯑꯩꯅ ꯂꯥꯜꯂꯦ ꯍꯥꯏꯖꯔꯤꯕꯁꯤꯅꯤ ꯀꯩꯔꯦꯜ ꯀꯩꯖꯥꯎ꯫" ꯀꯩꯔꯦꯜ ꯀꯩꯖꯥꯎꯗꯨ ꯉꯔꯪ ꯉꯔꯪ ꯉꯪꯅ ꯁꯧꯔꯥꯡꯅꯅ ꯃꯌꯥ ꯑꯗꯨꯗꯒꯤ ꯏ ꯑꯣꯏꯅ ꯃꯇꯤꯟ ꯇꯥꯔꯦ ꯍꯥꯏꯔꯒ ꯐꯜ ꯂꯥꯎꯅ ꯆꯣꯡꯈꯠꯈ꯭ꯔꯦ꯫ ꯆꯥꯎꯔꯕ ꯎꯖꯥꯎ ꯑꯃꯒꯤ ꯀꯥꯆꯤ ꯀꯥꯔꯣꯡ ꯑꯗꯨꯗ ꯀꯨꯜꯂꯒ ꯂꯩꯈ꯭ꯔꯦ꯫ ꯃꯗꯨ ꯎꯕꯗ ꯀꯥꯔꯣꯡ ꯑꯃꯗꯤ ꯆꯣꯊꯦꯗꯨ ꯉꯛꯏ꯫ ꯋꯥꯡꯂꯕ ꯎ ꯑꯁꯤ ꯃꯤꯑꯣꯏꯕꯒꯤ ꯃꯔꯦꯞ 2-3ꯃꯨꯛ ꯋꯥꯡꯕꯁꯤꯗ ꯀꯩꯔꯦꯜ ꯀꯩꯖꯥꯎꯁꯤꯅ ꯇꯔꯥꯏꯅ ꯆꯣꯡꯈꯠꯂꯒ ꯅꯞꯄꯒ ꯂꯩꯕ ꯉꯝꯈ꯭ꯔꯤꯕꯁꯤꯕꯨ ꯍꯥꯏꯗꯨꯅ ꯇꯉꯛ ꯇꯉꯛꯁꯨ ꯌꯦꯡꯅꯔꯤ꯫ ꯁꯨꯝꯅ ꯇꯧꯔꯤꯉꯩ ꯂꯥꯡꯉꯝꯗꯣ ꯃꯃꯤꯠ ꯈꯪꯁꯤꯡ ꯁꯤꯡꯂꯛꯂꯦ꯫ ꯂꯥꯡꯉꯝꯒꯤ ꯃꯈꯨꯠꯇ ꯀꯩꯔꯦꯜ ꯀꯩꯖꯥꯎꯁꯤꯅ ꯁꯤꯠꯈꯤꯕꯒꯤ ꯌꯥꯈꯨꯜ ꯑꯗꯨꯁꯨ ꯃꯔꯝ ꯇꯥꯅ ꯏꯈꯦꯡ ꯑꯣꯔꯣ ꯑꯣꯔꯣ ꯇꯥꯔꯒ ꯂꯩꯔꯦ꯫ ꯃꯁꯤ ꯎꯕꯗ ꯀꯩꯔꯦꯜ ꯀꯩꯖꯥꯎꯗꯣ ꯐꯜ ꯂꯥꯎꯅ ꯆꯣꯡꯊꯈ꯭ꯔꯦ꯫ ꯂꯥꯡꯉꯝ ꯑꯁꯤ ꯁꯣꯏꯗꯅ ꯀꯩꯖꯤꯡ ꯂꯥꯏ ꯍꯧꯕ ꯇꯥꯔꯒꯅꯤ ꯍꯥꯏꯗꯅ ꯃꯍꯥꯛꯀꯤ ꯃꯌꯥꯅ ꯆꯤꯛꯈꯤꯕ ꯌꯥꯈꯨꯜ ꯑꯗꯨꯗ ꯃꯌꯥꯗꯨꯅ ꯑꯃꯨꯛ ꯆꯤꯛꯂꯦ ꯍꯥꯏꯔꯒ ꯏꯈꯦꯡ ꯈꯔ ꯃꯍꯥꯛꯀꯤ ꯃꯍꯨ ꯃꯅꯥꯏ ꯈꯔ ꯆꯤꯡꯊꯣꯛꯂꯝꯃꯤ꯫ ꯑꯗꯨꯒ ꯅꯥꯀꯜ ꯑꯃꯗ ꯐꯨ ꯍꯥꯏꯗꯨꯅ ꯀꯥꯝꯊꯣꯛꯈ꯭ꯔꯦ꯫ ꯀꯩꯔꯦꯜ ꯀꯩꯖꯥꯎꯒꯤ ꯃꯈꯣꯡ ꯅꯥꯝꯃꯅ ꯂꯥꯡꯉꯝ ꯑꯗꯨꯗ ꯂꯥꯛꯇꯨꯅ ꯏꯟꯊꯣꯛꯏ꯫ "ꯅꯪꯒꯤ ꯅꯊ꯭ꯋꯥꯏ ꯑꯩꯅ ꯀꯟꯕꯤꯔꯕꯅꯤ꯫ ꯃꯇꯨꯡ ꯑꯃꯨꯛ ꯍꯟꯅ ꯂꯥꯏꯉꯝꯒꯤ ꯃꯃꯤꯡ ꯑꯩꯉꯣꯟꯗ ꯄꯜꯂꯛꯀꯅꯨ꯫ ꯑꯗꯨꯒ ꯇꯧꯕꯗꯗꯤ ꯅꯈꯣꯏꯅ ꯈꯪꯒꯗꯕ ꯑꯃꯗꯤ ꯂꯩ꯫ ꯀꯩꯔꯦꯜ ꯀꯩꯖꯥꯎ ꯆꯥꯎꯔꯕ ꯑꯩꯈꯣꯏꯅ ꯆꯤꯛꯄꯗꯤ ꯀꯩꯖꯤꯡ ꯂꯥꯏ ꯍꯧꯒꯅꯤ, ꯑꯗꯨꯒ ꯀꯩ ꯃꯆꯥ ꯀꯩ ꯍꯥꯇꯝꯅ ꯆꯤꯛꯄꯗꯤ ꯀꯩꯖꯤꯡ ꯂꯥꯏ ꯍꯧꯔꯣꯏ꯫ ꯑꯗꯨꯒ ꯀꯔꯤꯒꯨꯝꯕꯗ ꯀꯩ ꯑꯃꯣꯝꯅ ꯆꯤꯛꯂꯕꯁꯨ ꯀꯩꯔꯦꯜ ꯀꯩꯖꯥꯎ ꯍꯧꯒꯜꯂꯣꯏ꯫ ꯀꯔꯤꯒꯨꯝꯕꯗ ꯍꯧꯕꯁꯨ ꯌꯥꯎꯏ꯫ ꯑꯗꯨꯅ ꯅꯈꯣꯏꯅ ꯍꯥꯏꯔꯤꯕꯗꯨꯃꯛ ꯑꯩ ꯌꯥꯔꯒꯦ꯫ ꯂꯥꯛꯂꯣ, ꯅꯈꯣꯏ ꯑꯍꯨꯝꯃꯛ ꯏꯅꯝ ꯑꯁꯤꯗ ꯇꯣꯡꯂꯣ꯫ ꯅꯈꯣꯏꯒꯤ ꯈꯨꯜ ꯑꯗꯨꯒꯤ ꯃꯥꯏꯀꯩ ꯇꯝꯅ ꯑꯩꯅ ꯄꯨꯗꯨꯅ ꯆꯠꯂꯒꯦ꯫ ꯂꯝꯕꯤ ꯑꯗꯨꯗꯪ ꯑꯩꯉꯣꯟꯗ ꯇꯥꯛꯎ ꯃꯐꯝ ꯑꯁꯤꯗꯒꯤ꯫" ꯍꯥꯏꯕꯒ ꯇꯧꯕꯒ ꯋꯥ ꯐꯣꯡ ꯈꯟꯅꯔꯨꯕ ꯇꯧꯗꯦ, ꯄꯧꯊꯥꯃꯩꯅ ꯂꯤꯁꯤꯡ ꯑꯣꯏꯗꯨꯅ ꯆꯥꯎꯔꯕ ꯀꯩꯔꯦꯜ ꯀꯩꯖꯥꯎꯗꯨꯒꯤ ꯃꯅꯝꯗ ꯐꯟ ꯐꯟ ꯆꯣꯡꯈꯠꯅꯈꯤ꯫ ꯈꯨꯗꯛꯇ ꯀꯩꯔꯦꯜ ꯀꯩꯖꯥꯎꯗꯨꯅ ꯄꯧꯊꯥꯃꯩꯅ ꯃꯈꯨꯗꯣꯝꯕꯤ ꯊꯤꯜꯂꯒ ꯇꯥꯛꯂꯤ ꯇꯥꯛꯂꯤꯕ ꯑꯗꯣꯝꯗ ꯆꯠꯈ꯭ꯔꯦ꯫ ꯃꯥꯏꯀꯩꯗꯨꯅꯤ ꯇꯥꯛꯂꯤꯕ ꯎꯔꯛ ꯋꯥꯔꯛ ꯑꯗꯨ ꯂꯤꯠꯂꯒ ꯆꯠꯄꯗꯤ ꯀꯩꯔꯦꯜ ꯀꯩꯖꯥꯎ ꯃꯍꯥꯛꯀꯤ ꯃꯊꯧꯅꯤ꯫ ꯅꯥꯀꯜ ꯑꯃꯔꯣꯝꯗꯅ ꯀꯝꯗꯧꯔꯤ? ꯅꯨꯡꯁꯥꯅꯒ ꯍꯥꯏꯒꯠꯂꯛꯄ ꯃꯇꯝ ꯑꯁꯤꯗ ꯑꯃꯥꯏꯕ ꯇꯣꯂꯦꯟꯒꯤ ꯃꯆꯥ ꯂꯥꯏꯉꯝꯗꯨ ꯈꯨꯇꯨꯝ ꯁꯨꯔꯒ ꯃꯍꯥꯛ ꯀꯥꯗꯨꯗ ꯈꯥꯡꯂꯤ꯫ ꯃꯍꯥꯛꯀꯤ ꯃꯤꯍꯨꯜ ꯊꯧꯜ ꯑꯁꯤ ꯀꯔꯤꯒꯨꯝꯕ ꯑꯃ ꯇꯧꯔꯕꯁꯤꯕꯨ ꯀꯔꯤ ꯃꯇꯧꯅꯣ? ꯃꯄꯥ ꯇꯣꯂꯦꯟꯅ ꯍꯥꯏꯔꯝꯂꯒ ꯁꯤꯟꯅꯔꯝꯂꯤꯕꯗꯨꯅ ꯑꯁꯨꯝ ꯇꯧꯅ ꯀꯌꯥꯝ ꯀꯨꯏꯅ ꯑꯀꯤ ꯇꯣꯖꯨꯡꯕꯁꯤꯅ ꯍꯦꯟꯃꯟꯈꯤꯗꯨꯅ ꯃꯁꯥꯁꯤ ꯀꯥꯈꯣꯁꯤꯗ ꯐꯥꯖꯤꯜꯂꯒ ꯂꯩꯗꯣꯔꯤꯕꯅꯣ ꯍꯥꯏꯗꯨꯅ ꯂꯥꯏꯉꯝ ꯈꯟꯕꯗ ꯃꯁꯥ ꯃꯊꯟꯇ ꯑꯁꯥꯎ ꯄꯔꯦꯛꯅꯔꯛꯂꯝꯃꯤ꯫ ꯃꯇꯝ ꯑꯁꯤꯗ ꯁꯥꯐꯕꯗꯨꯁꯨ ꯋꯥꯈꯜ ꯏꯅꯨꯡ ꯅꯨꯡꯉꯥꯏꯇꯅ ꯃꯍꯥꯛ ꯃꯌꯣꯝꯕꯤꯒꯤ ꯃꯅꯥꯛ ꯇꯝꯅ ꯆꯪꯉꯛꯏ꯫ ꯃꯌꯣꯝꯕꯤꯒꯤ ꯅꯤꯉꯣꯜ ꯀꯥ ꯂꯩꯔꯤꯕꯗꯨꯗ ꯀꯅꯥꯁꯨ ꯎꯗꯕ, ꯀꯅꯥꯁꯨ ꯂꯩꯇꯕ, ꯇꯥꯔꯣꯏ ꯍꯥꯏꯗꯨꯅ ꯈꯜꯂꯕ ꯃꯇꯝꯗ ꯁꯥꯐꯕꯅ ꯋꯥꯈꯜ ꯅꯨꯡꯉꯥꯏꯇꯅ ꯃꯌꯣꯝꯕꯤꯒꯤ ꯃꯐꯝꯗ ꯉꯁꯥꯏ ꯃꯍꯥꯛꯅ ꯇꯥꯈꯤꯕ ꯑꯄꯤꯁꯅꯥꯒꯤ ꯋꯥꯔꯣꯜ ꯄꯨꯝꯅꯃꯛꯇꯨ ꯇꯝꯃꯤ꯫ ꯃꯗꯨ ꯇꯥꯔꯨꯕꯗ ꯃꯌꯣꯝꯕꯤꯁꯨ ꯅꯨꯡꯉꯥꯏꯖꯗꯦ꯫ ꯑꯗꯨꯕꯨ ꯃꯍꯥꯛꯀꯤ ꯃꯕꯨꯡ ꯂꯥꯏꯉꯝꯅ ꯍꯥꯏꯈꯤꯕ ꯃꯆꯜꯅꯤ, ꯃꯆꯜꯕꯨ ꯃꯍꯥꯛꯅ ꯉꯥꯛ ꯁꯦꯟꯗ꯭ꯔꯕꯗꯤ ꯀꯀꯥꯏꯗꯅꯒ ꯍꯥꯏꯈꯤꯕꯗꯨ ꯃꯗꯨꯁꯨ ꯇꯝꯃꯤ ꯁꯥꯐꯕꯅ꯫ ꯃꯗꯨ ꯇꯝꯂꯨꯕꯗꯒꯤ ꯃꯕꯨꯡꯅ ꯃꯍꯥꯛꯄꯨ ꯅꯨꯡꯁꯤꯕꯤꯕꯁꯤꯃꯨꯛ ꯈꯜꯂꯨꯕꯗ ꯃꯍꯥꯛ ꯌꯥꯝꯅ ꯍꯔꯥꯎꯖꯔꯝꯃꯤ꯫ ꯇꯧꯕꯇꯕꯨ ꯌꯨꯝ ꯈꯨꯜ ꯑꯁꯤꯗ ꯃꯈꯣꯏ ꯑꯅꯤ ꯃꯈꯥ ꯇꯥꯅ ꯂꯩꯅꯤꯡꯗꯕ ꯑꯃꯗꯤ ꯄꯣꯛꯂꯤ꯫ ꯃꯌꯣꯝꯕꯤꯅ, "ꯁꯥꯐꯕ, ꯇꯥ ꯂꯥꯏꯉꯝ ꯑꯃꯗꯤ ꯈꯨꯟꯒꯤ ꯈꯨꯟꯖꯥꯁꯤꯡ ꯑꯁꯤꯗꯒꯤ ꯑꯩ ꯇꯥ ꯂꯥꯏꯉꯝꯒꯤ ꯃꯐꯝꯗꯒꯤ ꯑꯌꯥꯕ ꯂꯧꯗꯨꯅ ꯈꯨꯜ ꯑꯁꯤ ꯊꯥꯗꯣꯛꯇꯨꯅ ꯆꯠꯄ ꯍꯥꯏꯕꯗꯨꯃꯗꯤ ꯑꯣꯏꯊꯣꯛꯂꯔꯣꯏ꯫ ꯀꯩꯗꯧꯅꯨꯡꯗ ꯃꯍꯥꯛꯅ ꯌꯥꯔꯛꯀꯗꯕꯁꯨ ꯂꯩꯇꯦ꯫ ꯑꯗꯨꯅ ꯇꯥꯗ ꯂꯥꯏꯉꯝꯅ ꯈꯪꯗ꯭ꯔꯤꯉꯩ ꯃꯇꯝꯗ ꯁꯥꯐꯕ, ꯑꯍꯤꯡꯒꯤ ꯃꯇꯝ ꯃꯤꯁꯤꯡ ꯃꯤꯔꯥꯎꯀꯣꯜ ꯇꯥꯗ꯭ꯔꯕꯗ ꯏꯁꯥꯒꯣꯜ ꯑꯍꯨꯝ ꯑꯁꯤꯒ ꯂꯣꯏꯅꯅ ꯑꯩꯈꯣꯏ ꯑꯅꯤ ꯆꯠꯈ꯭ꯔꯁꯤ ꯍꯣꯔꯦꯜꯗꯤ꯫ ꯃꯗꯨꯃꯛꯅ ꯃꯈꯣꯏꯒꯤ ꯈꯨꯜ ꯑꯁꯤꯒꯤ ꯑꯋꯥ ꯍꯣꯏꯖꯣꯡ ꯂꯥꯡꯕ ꯀꯌꯥꯁꯨ ꯀꯣꯛꯄꯃꯛ ꯑꯣꯏꯖꯍꯧꯔꯁꯅꯨ꯫ ꯑꯩꯈꯣꯏ ꯂꯥꯛꯄꯗꯒꯤ ꯇꯨꯔꯩ ꯔꯩ ꯆꯦꯜꯂꯦ꯫ ꯌꯥꯏꯇꯃꯅ ꯈꯨꯜ ꯃꯅꯨꯡ ꯑꯁꯤꯗ ꯆꯪꯉꯛ ꯆꯪꯉꯛꯇꯅ ꯃꯃꯥꯡꯒꯤ ꯃꯇꯧꯒꯨꯝ ꯇꯝꯌꯥꯊꯦꯜ ꯈꯨꯜ ꯑꯗꯨꯒꯨꯝꯅ ꯈꯨꯜ ꯑꯁꯤꯗ ꯇꯧꯔꯔꯤꯕꯁꯦ ꯑꯩꯁꯨ ꯇꯥꯕ ꯍꯩꯕ ꯉꯝꯗꯦ꯫ ꯈꯨꯟꯖꯥ ꯃꯤꯌꯥꯝꯒꯤ ꯋꯥꯀꯠꯁꯦ꯫" ꯑꯁꯨꯝꯅ ꯋꯥꯔꯤ ꯁꯥꯟꯅꯔꯤꯉꯩ ꯆꯥꯛꯈꯨꯝ ꯑꯗꯣꯝꯗꯒꯤ ꯑꯄꯤꯁꯅꯥꯅ ꯊꯣꯛꯂꯛꯈꯤꯕꯒꯤ ꯃꯈꯣꯜ ꯇꯥꯕꯗ ꯆꯞ ꯂꯦꯞꯄꯤ꯫ ꯑꯄꯤꯁꯅꯥꯁꯨ ꯀꯔꯤꯒꯨꯝꯕ ꯈꯨꯜ ꯑꯁꯤ ꯀꯀꯥꯏꯗꯅꯒ ꯄꯟꯈꯤꯕꯒꯤ ꯃꯈꯣꯜ ꯇꯥꯈꯤꯕꯅꯤ꯫ ꯑꯇꯩ ꯃꯨꯟꯅ ꯇꯥꯁꯤꯜꯂꯨꯗ꯭ꯔꯕꯁꯨ ꯀꯥꯁꯤꯗ ꯑꯄꯤꯁꯅꯥꯗꯨ ꯆꯪꯉꯛꯂꯦ ꯍꯥꯏꯔꯒ ꯌꯦꯡꯂꯤ꯫ ꯃꯌꯣꯝꯕꯤꯗꯨꯅ ꯀꯞꯂꯒ ꯁꯥꯐꯕꯗꯨꯅ ꯐꯃꯥꯡꯗꯨꯗ ꯐꯝꯃꯒ ꯂꯩꯔꯤꯕ ꯑꯄꯤꯁꯅꯥꯅ, "ꯑꯦ, ꯃꯌꯣꯝꯕꯤ, ꯀꯔꯤ ꯇꯧꯔꯦ? ꯁꯥꯐꯕ, ꯅꯪꯕꯨ ꯑꯃꯨꯛ ꯈꯠꯅ ꯆꯩꯅ ꯇꯧꯔꯤꯕ꯭ꯔꯥꯅꯦ? ꯍꯧꯖꯤꯛ ꯃꯗꯨꯒꯤ ꯃꯇꯝ ꯅꯠꯇꯦꯀꯣ꯫ ꯈꯨꯜ ꯑꯁꯤꯅ ꯌꯦꯡꯉꯨ, ꯍꯧꯖꯤꯛ ꯑꯣꯏꯔꯤꯕ ꯃꯁꯤꯗ ꯅꯤꯄꯥ ꯊꯣꯛꯅ ꯅꯍꯥꯛꯁꯨ ꯀꯔꯤ ꯇꯧꯒꯦꯗꯅ ꯈꯟꯅꯒꯦꯗꯤ ꯂꯩꯇꯗꯅ ꯅꯨꯄꯤꯁꯤꯗ ꯑꯣꯟꯁꯤꯜꯂꯒ ꯅꯍꯥꯛꯅ ꯆꯩ ꯉꯥꯡꯕ ꯈꯠꯅꯕ ꯇꯧꯔꯤꯕꯗꯨꯕꯨ ꯀꯔꯤꯅꯣ?" ꯑꯄꯤꯁꯅꯥꯁꯤꯅ ꯅꯥꯀꯜ ꯑꯃꯔꯣꯝꯗ ꯉꯥꯡꯂꯛꯂꯤ꯫ ꯁꯥꯐꯕꯗꯨꯅ, "ꯂꯩꯃꯔꯦꯝꯕꯤ, ꯅꯅꯥꯏ ꯁꯣꯏꯖꯈ꯭ꯔꯦ꯫ ꯑꯩꯅ ꯀꯔꯤꯒꯨꯝꯕ ꯋꯥ ꯈꯔ ꯉꯥꯡꯂꯨꯕꯗꯒꯤ ꯃꯌꯣꯝꯕꯤꯁꯦ ꯀꯞꯇꯨꯅ ꯂꯩꯊꯣꯛꯈ꯭ꯔꯦ꯫ ꯃꯁꯤ ꯄꯨꯝꯅꯃꯛ ꯑꯩꯒꯤ ꯑꯁꯣꯏꯕꯅꯤ" ꯍꯥꯏꯔꯒ ꯋꯥꯗꯨ ꯊꯣꯛ ꯂꯩꯊꯣꯛꯂꯒ ꯋꯥꯈꯜ ꯑꯃꯔꯣꯝꯗ ꯄꯨꯈꯤꯅꯕ ꯍꯥꯏꯗꯨꯅ ꯄꯔꯞ ꯄꯔꯞ ꯊꯣꯛꯈ꯭ꯔꯦ꯫ ꯀꯅꯥꯕꯨ ꯁꯥꯐꯕꯗꯨ꯫ ꯑꯄꯤꯁꯅꯥꯗꯨꯅ ꯆꯪꯁꯤꯜꯂꯛꯂꯒ ꯃꯌꯣꯝꯕꯤꯗꯨꯕꯨ ꯊꯦꯝꯂꯤ꯫ ꯃꯈꯣꯏꯁꯨ ꯈꯠꯅꯈꯤꯕ ꯋꯥꯗꯨꯒꯤ ꯃꯔꯝ, ꯈꯨꯜ ꯑꯁꯤ ꯊꯥꯗꯣꯛꯄꯒꯤ ꯃꯔꯝ ꯍꯥꯏꯗꯣꯛꯂꯝꯗꯦ ꯑꯄꯤꯁꯅꯥꯗ꯫ ꯅꯨꯃꯤꯗꯥꯡꯒꯤ ꯃꯇꯝ ꯑꯗꯨꯕꯨꯗꯤ ꯉꯥꯏꯔꯒ ꯂꯩꯔꯤꯕ꯫ ꯅꯥꯀꯜ ꯑꯃꯔꯣꯝꯗꯅ ꯑꯃꯨꯛ ꯀꯝꯗꯧꯔꯤꯕ? ꯂꯥꯏ ꯄꯔꯤ ꯑꯗꯣ ꯅꯨꯃꯤꯠ ꯁꯤꯡ ꯀꯌꯥꯅꯤ ꯑꯁꯤ ꯃꯍꯥꯛꯅ ꯀꯌꯥꯗ ꯅꯨꯡꯉꯥꯏꯅ ꯂꯩꯔꯤꯕ ꯁꯤꯡꯒꯣꯏ ꯈꯨꯜ ꯑꯗꯨꯗ꯫ ꯑꯗꯨꯕꯨ ꯍꯧꯖꯤꯛꯇꯤ ꯃꯍꯥꯛꯇꯤ ꯅꯧꯅ ꯍꯥꯟꯅ ꯄꯥꯔꯤ ꯄꯣꯔꯤ ꯍꯥꯛꯇꯛꯇꯒꯤ ꯈꯣꯏꯔꯤ ꯅꯧꯐꯝ ꯇꯥꯈꯤꯕ ꯃꯐꯝ ꯑꯗꯨꯗ ꯁꯦꯝ ꯁꯥꯗꯨꯅ ꯈꯨꯂꯤꯡ ꯄꯥꯂꯤꯡꯅꯕ ꯃꯇꯝ ꯌꯧꯔꯛꯂꯕꯗ ꯂꯥꯏ ꯄꯔꯤꯅ ꯃꯅꯥꯏ ꯀꯌꯥ ꯊꯧꯗꯥꯗꯨꯅ ꯉꯁꯤꯒꯤ ꯅꯨꯡꯊꯤꯜ ꯄꯨꯡꯕꯣꯞꯇꯒꯤ ꯃꯍꯥꯛꯀꯤ ꯃꯈꯨꯜꯒꯤ ꯃꯥꯏꯀꯩ ꯇꯝꯍꯟꯈ꯭ꯔꯕꯅꯤ꯫ ꯅꯧꯅ ꯁꯅꯥ ꯀꯣꯅꯨꯡ ꯑꯃ ꯁꯦꯝ ꯁꯥꯅꯕ ꯍꯥꯏꯗꯨꯅ꯫ ꯂꯥꯏ ꯄꯔꯤꯁꯨ ꯍꯥꯟꯅꯒ ꯃꯥꯟꯅꯗ꯭ꯔꯦ꯫ ꯃꯁꯥꯁꯦ ꯅꯣꯏ ꯆꯥꯎꯔꯗꯅ ꯃꯕꯨꯛꯀ ꯇꯍꯤ ꯇꯍꯤ ꯀꯪꯂꯗꯅ ꯂꯩꯅꯨꯡꯒꯤ ꯁꯅꯥ ꯀꯣꯅꯨꯡ ꯑꯗꯨꯗꯅꯤ ꯃꯍꯥꯛꯅ ꯃꯥꯒꯤ ꯆꯥꯎꯔꯕ ꯁꯅꯥ ꯐꯃꯨꯡ ꯊꯛ ꯑꯗꯨꯗ ꯐꯝꯅ ꯂꯩꯔꯤ꯫ ꯃꯍꯥꯛꯀꯤ ꯅꯥꯀꯜ ꯅꯥꯀꯜꯗ ꯃꯍꯥꯛꯀꯤ ꯇꯥꯂꯣꯏꯁꯤꯡꯗ ꯆꯜꯂꯕꯤ 14 ꯑꯗꯨꯅ ꯊꯧꯒꯜ ꯆꯪꯖꯔꯤꯕꯅꯤ꯫ ꯃꯈꯣꯡ ꯃꯈꯨꯠ ꯅꯣꯏꯗꯅ ꯀꯔꯤ ꯑꯋꯥꯠ ꯑꯄꯥ ꯂꯩꯔꯤꯕꯒꯦ ꯍꯥꯏꯗꯨꯅ ꯉꯥꯏꯔꯒ ꯂꯩꯔꯤꯕꯅꯤ꯫ ꯂꯥꯏ ꯄꯔꯤꯁꯦ ꯍꯥꯟꯅꯒ ꯀꯌꯥꯒꯤ ꯃꯇꯤꯛ ꯈꯦꯠꯅꯈ꯭ꯔꯒꯦ ꯍꯥꯏꯕꯕꯨ ꯃꯁꯥꯒꯤ ꯁꯑꯣꯡ ꯁꯥꯗꯥꯗꯒꯤ ꯍꯧꯔꯒ ꯋꯥꯈꯜ ꯐꯥꯎꯕ ꯈꯦꯠꯅꯈ꯭ꯔꯕꯅꯤ꯫ ꯃꯍꯥꯛꯀꯤ ꯃꯈꯨꯜ ꯈꯣꯏꯔꯤ ꯅꯧꯐꯝ ꯇꯥꯐꯝ ꯑꯗꯨꯕꯨ ꯅꯧꯅ ꯁꯦꯝꯒꯠ ꯁꯥꯒꯠꯄꯒꯤ ꯋꯥꯈꯜ ꯅꯍꯥꯟ ꯃꯈꯩ ꯂꯩꯔꯨꯗꯦ꯫ ꯇꯣꯏꯅ ꯃꯅꯥꯏꯔꯣꯏ ꯑꯍꯨꯝ ꯑꯗꯨꯅ ꯇꯛꯁꯤꯜꯂꯛꯂꯕ ꯀꯥꯟꯗꯒꯤ ꯃꯍꯥꯛ ꯅꯝꯐꯨꯗ ꯁꯥꯒꯗꯧꯔꯤꯕꯅꯤ꯫ ꯂꯥꯏ ꯄꯔꯤꯅ, "ꯑꯩꯒꯤ ꯇꯥꯂꯣꯏꯁꯤꯡꯗ ꯆꯜꯂꯕꯤ ꯅꯨꯡꯁꯤꯔꯕꯤ ꯅꯨꯄꯤꯁꯤꯡ, ꯅꯈꯣꯏꯅ ꯑꯩꯕꯨ ꯑꯅꯧꯕ ꯃꯄꯣꯛ ꯑꯃꯗꯁꯨ ꯄꯣꯛꯍꯟꯕꯤꯔꯤ꯫ ꯑꯗꯨꯒ ꯉꯁꯤꯗꯤ ꯅꯈꯣꯏꯒꯤ ꯃꯐꯝꯗ ꯀꯔꯤꯒꯨꯝꯕ ꯑꯃꯈꯛ ꯍꯥꯏꯒꯦ꯫ ꯅꯈꯣꯏ 14ꯒꯤ ꯃꯅꯨꯡꯗ ꯏꯆꯥꯅꯤꯄꯥ ꯏꯍꯥꯟ ꯍꯥꯟꯅ ꯄꯣꯛꯄ ꯑꯗꯨꯅ ꯑꯩꯒꯤ ꯈꯣꯏꯔꯤ ꯅꯧꯐꯝ ꯇꯥꯈꯤꯕ ꯈꯨꯜ ꯑꯗꯨꯒꯤ ꯃꯄꯨ ꯑꯣꯏꯍꯟꯒꯅꯤ꯫ ꯅꯤꯡꯊꯧ ꯑꯣꯏꯅꯁꯨ ꯃꯆꯥꯗꯨꯅ ꯄꯥꯜꯍꯟꯒꯅꯤ꯫ ꯅꯈꯣꯏ 14ꯃꯛ ꯋꯥꯐꯝ ꯑꯁꯤ ꯃꯨꯟꯅ ꯇꯥꯔꯦ ꯍꯥꯏꯔꯒ ꯅꯆꯥꯅꯤꯄꯥ ꯄꯣꯛꯅꯕ ꯍꯣꯠꯅꯖꯧ꯫" ꯂꯥꯏ ꯄꯔꯤꯅ ꯉꯥꯡꯂꯛꯂꯤꯕꯗꯨ ꯃꯥꯒꯤ ꯇꯥꯂꯣꯏꯁꯤꯡꯗ ꯆꯜꯂꯕꯤ 14 ꯑꯗꯨꯅ ꯉꯛꯅ ꯌꯦꯡꯅꯔꯤ꯫ ꯏꯅꯤꯡꯊꯧꯁꯤꯕꯨ ꯉꯁꯤ ꯉꯥꯡꯂꯤꯕ ꯋꯥꯉꯥꯡꯁꯤꯕꯨ ꯑꯣꯟꯊꯣꯛꯅ ꯂꯦꯝꯈꯤꯗ꯭ꯔꯦꯗ ꯍꯥꯏꯅ ꯈꯟꯅꯕ ꯃꯥꯒꯤ ꯇꯥꯂꯣꯏ 14 ꯑꯗꯨꯒꯤ ꯃꯅꯨꯡꯗꯒꯤ ꯈꯔꯁꯨ ꯌꯥꯎꯔꯤ꯫ ꯑꯗꯨꯕꯨ ꯇꯥꯂꯣꯏ ꯑꯌꯥꯝꯕꯅꯗꯤ ꯃꯆꯥꯅꯨꯄꯥ ꯄꯣꯛꯅꯕꯅꯤ ꯍꯥꯏꯗꯨꯅ ꯅꯤꯡꯊꯧ ꯑꯁꯤꯗꯁꯨ ꯂꯥꯏ ꯈꯣꯏꯔꯝꯁꯤ ꯑꯃ ꯇꯧꯁꯤ ꯀꯀꯥꯏꯅꯒꯁꯨ ꯋꯥ ꯀꯌꯥ ꯍꯥꯏꯔꯤ꯫ ꯂꯥꯏ ꯄꯔꯤ ꯃꯗꯨꯒ ꯇꯥꯗꯕꯤ ꯐꯃꯨꯡ ꯑꯗꯨꯗꯒꯤ ꯐꯨꯛ ꯍꯧꯒꯠꯂꯛꯂꯦ ꯍꯥꯏꯔꯒ ꯃꯍꯥꯛ ꯄꯔꯞ ꯄꯔꯞ ꯊꯣꯔꯛꯂꯦ꯫ ꯂꯩꯔꯣꯜ ꯅꯨꯡ ꯑꯗꯨꯗ ꯍꯨꯠꯊꯔꯒ ꯁꯥꯔꯤꯕꯗꯨꯗꯒꯤ ꯃꯊꯛꯀꯤ ꯁꯅꯥ ꯀꯣꯅꯨꯡ ꯃꯥꯏꯀꯩ ꯑꯗꯨ ꯇꯝꯅ ꯃꯍꯥꯛ ꯂꯥꯛꯂꯝꯃꯤ꯫ ꯃꯅꯥꯏꯔꯣꯏꯕꯤ 14 ꯑꯗꯨꯁꯨ ꯃꯇꯨꯡꯗ ꯀꯣꯏꯏꯟ ꯏꯟꯅꯔꯛꯂꯝꯃꯤ꯫ ꯂꯥꯏ ꯄꯔꯤꯁꯤ ꯍꯥꯟꯅꯒ ꯃꯥꯟꯅꯗꯅ ꯍꯦꯟꯅ ꯍꯧꯖꯤꯛꯇꯤ ꯃꯔꯜ ꯃꯊꯨꯝ ꯌꯥꯝꯂꯦ, ꯃꯍꯥꯛꯀ ꯂꯝꯕꯥ ꯄꯥꯕꯤꯅꯕ ꯂꯩꯇꯦ ꯍꯥꯏꯕꯒꯤ ꯃꯇꯥꯒꯨꯝ ꯉꯥꯛꯆꯥꯎ ꯊꯦꯛꯄ ꯄꯣꯡꯊꯣꯛ ꯆꯥꯎꯊꯣꯛꯄ ꯑꯃꯁꯨ ꯃꯁꯥꯗ ꯂꯣꯏꯅꯔꯤꯕꯅꯤ꯫ ꯃꯇꯥꯎ ꯂꯥꯏꯉꯝ ꯑꯃꯥꯏꯕ ꯇꯣꯂꯦꯟꯒꯤ ꯋꯥꯔꯤꯒ ꯄꯨꯡꯀꯥꯎ ꯃꯍꯥꯛꯀꯤ ꯃꯣꯟꯗ꯭ꯔꯪ ꯑꯗꯨꯗ ꯇꯥꯎꯗꯨꯅ ꯅꯨꯡꯉꯥꯏꯕ ꯃꯣꯟꯗꯥ ꯑꯃꯗꯅꯤ ꯍꯧꯖꯤꯛ ꯂꯩꯔꯤꯕꯁꯤ꯫ ꯅꯥꯀꯜ ꯑꯃꯔꯣꯝꯗꯅ ꯀꯝꯗꯧꯔꯤ? ꯃꯃꯥ ꯃꯆꯥ ꯑꯗꯨ ꯃꯤꯇ꯭ꯔꯪ ꯈꯨꯜ ꯂꯩꯔꯤꯕꯗꯨꯗꯒꯤ ꯃꯈꯣꯏ ꯊꯣꯔꯛꯂꯕ ꯃꯇꯨꯡꯗ ꯀꯔꯤꯈꯣꯜꯗ ꯆꯠꯀꯅꯤ ꯍꯥꯏꯕꯗꯨ ꯀꯉꯥꯎꯅꯗꯨꯅ ꯅꯨꯃꯤꯠ ꯍꯨꯝꯅꯤꯃꯨꯛꯁꯤ ꯂꯩꯔꯨꯔꯕ ꯃꯇꯨꯡꯗ ꯃꯈꯣꯏꯅ ꯁꯨꯝ ꯂꯥꯛꯄꯗ ꯈꯨꯜ ꯑꯃꯈꯛ ꯊꯦꯡꯅꯔꯝꯃꯤ꯫ ꯃꯃꯥ ꯈꯨꯂꯥꯛꯄꯤ ꯑꯗꯨꯅ, "ꯏꯃꯥꯒꯤ ꯏꯕꯦꯝꯃ, ꯍꯁ, ꯑꯣꯟꯊꯣꯛꯄꯅꯤꯗ ꯌꯦꯡꯉꯨ, ꯈꯨꯜ ꯑꯃꯈꯛ ꯂꯩꯔꯝꯂꯤꯕꯁꯤ ꯌꯦꯡꯉꯨ, ꯑꯩꯗꯤ ꯁꯥꯎꯅꯤꯡꯈ꯭ꯔꯦ꯫ ꯑꯁꯨꯛ ꯀꯨꯏꯅ ꯅꯨꯃꯤꯠ ꯅꯤꯅꯤ ꯍꯨꯝꯅꯤ ꯑꯩꯈꯣꯏꯅ ꯂꯥꯜꯂꯛꯄꯕꯨ ꯇꯥꯏꯕꯪ ꯃꯤꯑꯣꯏꯕ ꯇꯥꯕ ꯈꯨꯜ ꯑꯃꯗ ꯊꯦꯡꯅꯗ꯭ꯔꯒ ꯍꯧꯖꯤꯛ ꯈꯛꯇꯗ ꯊꯦꯡꯅꯍꯜꯂꯤꯕꯁꯤꯕꯨ ꯂꯥꯏ ꯃꯍꯥꯛꯁꯨ ꯃꯃꯤꯠ ꯇꯥꯡꯕ ꯖꯥꯠꯅꯤꯀꯣ ꯏꯕꯦꯝꯃ꯫" ꯃꯆꯥꯅꯨꯄꯤ ꯊꯥꯖꯅ, "ꯏꯃꯥ ꯅꯍꯥꯛꯅ ꯃꯔꯣꯜ ꯑꯃ, ꯃꯁꯤꯗꯕꯨ ꯏꯃꯥ ꯏꯆꯥꯅ ꯆꯪꯂꯒ ꯂꯩꯔꯨꯕꯗ, ꯆꯪꯖꯐꯝ ꯂꯧꯔꯨꯕꯗ ꯀꯔꯤꯕꯨ ꯍꯥꯏꯔꯛꯀꯗꯧꯔꯤꯕꯅꯣ? ꯃꯃꯥꯡꯒꯤ ꯃꯇꯝꯗꯗꯤꯅꯦ ꯏꯃꯥ, ꯃꯤꯔꯝꯂꯦꯟꯒꯤ ꯑꯇꯣꯞ ꯑꯇꯣꯞꯄ ꯇꯣꯉꯥꯟ ꯇꯣꯉꯥꯟꯕ ꯇꯥꯕ ꯈꯨꯜ ꯑꯃꯗꯅꯦ ꯑꯩꯒ ꯏꯇꯥ ꯃꯌꯣꯝꯕꯤꯒ ꯁꯥꯐꯕꯒ ꯑꯩꯈꯣꯏ ꯑꯍꯨꯝꯅ ꯆꯪꯂꯨꯕ ꯃꯇꯝꯗ ꯑꯩꯈꯣꯏꯕꯨ ꯆꯠꯈ꯭ꯔꯣ ꯆꯠꯂꯣ ꯍꯥꯏꯗꯨꯅ ꯌꯥꯝꯅ ꯊꯨꯅ ꯇꯥꯜꯂꯛꯈꯤꯕꯁꯨ ꯀꯣꯡꯒꯥꯏ ꯌꯥꯎꯏ꯫ ꯃꯁꯤꯗꯕꯨ ꯑꯩꯈꯣꯏꯅ ꯆꯪꯂꯨꯔꯒ ꯏꯃꯥ ꯏꯆꯥ ꯑꯃꯨꯛ ꯐꯥꯖꯤꯟꯗꯅ ꯁꯔꯪꯗꯒ ꯍꯥꯞꯆꯤꯜꯂꯒ ꯊꯝꯂꯕꯗꯤ ꯀꯝꯗꯧꯅꯤ ꯏꯃꯥ? ꯑꯩꯗꯤ ꯆꯪꯅꯤꯡꯗ꯭ꯔꯦ꯫ ꯇꯥꯏꯕꯪ ꯃꯤꯑꯣꯏꯕ ꯇꯥꯕ ꯈꯨꯜ ꯑꯁꯤꯗ ꯆꯪꯂꯒ ꯂꯩꯒꯗꯕꯒꯤ ꯁꯔꯨꯛ, ꯆꯪꯖꯐꯝ ꯂꯧꯗꯨꯅ ꯂꯩꯒꯗꯕꯒꯤ ꯁꯔꯨꯛꯄꯨꯗꯤꯅꯦ ꯏꯃꯥ, ꯃꯃꯥꯡꯒꯤ ꯃꯇꯝꯗ ꯆꯤꯡꯗꯨꯝ ꯑꯃ ꯇꯥꯎꯗꯨꯅ ꯄꯥꯏꯔꯒ ꯂꯩꯍꯧꯔꯤ ꯍꯥꯏꯔꯤꯕ ꯃꯐꯝ ꯑꯗꯨ ꯇꯝꯅ ꯀꯣꯏꯊꯤ ꯊꯤꯔꯒ ꯋꯥꯔꯕꯁꯨ ꯋꯥꯅ ꯆꯠꯂꯦ ꯍꯥꯏꯔꯒ ꯄꯥꯝꯕꯩ ꯑꯃ ꯇꯧꯅ ꯃꯐꯝ ꯑꯗꯨꯗ ꯑꯩꯈꯣꯏ ꯀꯥꯈꯠꯂꯕꯗꯤ, ꯍꯥꯏꯕꯗꯤ ꯑꯩꯈꯣꯏꯒ ꯂꯣꯏꯅꯔꯛꯂꯤꯕ ꯏꯁꯥꯒꯣꯜ ꯑꯁꯤꯁꯨ ꯅꯨꯃꯤꯠ ꯈꯔꯅꯤꯒꯤ ꯃꯇꯨꯡꯗꯗꯤ ꯃꯄꯨꯡ ꯐꯥꯅ ꯃꯁꯥ ꯑꯁꯤ ꯆꯥꯎꯕ ꯂꯣꯏꯔꯅꯤ꯫ ꯃꯗꯨꯒꯤ ꯃꯊꯛꯇ ꯑꯩꯈꯣꯏ ꯇꯣꯡꯈꯠꯂꯒ ꯀꯥꯈꯠꯂꯒ ꯂꯩꯕ ꯌꯥꯔꯒꯅꯤꯗꯅ ꯏꯃꯥ꯫ ꯆꯥꯅ ꯊꯛꯅꯕꯁꯨ ꯃꯐꯝ ꯑꯗꯨꯗꯗꯤ ꯃꯔꯥꯡ ꯀꯥꯏꯅ ꯍꯧꯏ ꯄꯥꯜꯂꯤ, ꯊꯛꯅꯕ ꯏꯁꯤꯡꯁꯨ ꯂꯩ꯫ ꯈꯨꯂꯥꯛꯄꯤꯅ, "ꯅꯨꯡꯉꯥꯏꯕ ꯍꯧꯅꯗꯦꯗ ꯏꯃꯥꯒꯤ ꯏꯕꯦꯝꯃ, ꯅꯪꯅ ꯆꯠꯅꯤꯡꯂꯕꯁꯨꯅꯦ ꯃꯗꯨꯗ ꯆꯠꯆꯈꯣ, ꯏꯃꯥꯗꯤ ꯃꯗꯨꯗ ꯂꯩꯕ ꯉꯝꯖꯔꯣꯏ꯫" "ꯀꯔꯤꯅꯣꯗ ꯏꯃꯥ, ꯋꯥꯅ ꯏꯃꯥ ꯏꯆꯥꯈꯛ ꯍꯤꯡꯍꯧꯔꯦ, ꯃꯁꯤꯗ ꯑꯃꯨꯛ ꯇꯣꯈꯥꯏ ꯇꯥꯕꯒꯤ ꯋꯥ ꯉꯥꯡꯂꯤꯕꯗꯨꯕꯣ? ꯏꯃꯥꯅ ꯂꯩꯕ ꯃꯐꯝꯗ ꯑꯩꯗꯤ ꯂꯩꯗꯧꯔꯤꯕꯅꯤ꯫ ꯍꯣ, ꯑꯗꯨꯗꯤ ꯂꯥꯛꯑꯣ, ꯃꯥꯡꯗ ꯂꯩꯔꯤꯕ ꯈꯨꯜ ꯑꯁꯤꯗ ꯑꯩꯈꯣꯏ ꯆꯪꯖꯐꯝ ꯂꯧꯔꯒ ꯍꯪꯁꯤ, ꯍꯦꯛꯇ ꯃꯤꯕꯨ ꯄꯨꯡꯍꯥꯠ ꯍꯥꯠꯄ ꯌꯥꯕ꯭ꯔꯥꯅꯦ?" ꯃꯃꯥꯅ ꯅꯝꯐꯨꯗ ꯌꯥꯗꯗꯅ ꯈꯨꯜ ꯑꯁꯤꯗ ꯆꯪꯉꯛꯂꯤ꯫ ꯃꯈꯣꯏꯅ ꯆꯪꯂꯛꯂꯤꯕ ꯈꯨꯜꯁꯤ ꯀꯔꯝꯕ ꯈꯨꯜꯅꯣ ꯍꯥꯏꯕꯨ ꯃꯃꯥꯡꯒꯤ ꯃꯇꯝꯗ ꯃꯐꯝ ꯑꯁꯤꯗ ꯂꯩꯔꯝꯂꯤꯕ ꯃꯤꯑꯣꯏ ꯄꯨꯝꯅꯃꯛ ꯑꯁꯤ ꯈꯣꯂꯣꯡ ꯀꯥꯏꯍꯣꯡꯗꯨꯅ ꯂꯩꯔꯨꯔꯕ, ꯅꯧꯅ ꯃꯐꯝ ꯑꯁꯤꯗ ꯍꯤꯡꯁꯥ ꯌꯥꯏꯇꯝꯕꯒꯤ ꯂꯥꯟ ꯑꯗꯨ ꯂꯣꯏꯈ꯭ꯔꯕ ꯃꯇꯨꯡꯗ ꯊꯣꯛꯂꯛꯇꯨꯅ ꯈꯨꯟꯗꯥꯔꯒ ꯂꯩꯔꯔꯕ ꯃꯐꯝ ꯑꯃꯈꯛꯅꯤ꯫ ꯈꯨꯜ ꯑꯁꯤꯗ ꯂꯩꯔꯤꯕ ꯃꯤꯑꯣꯏ ꯄꯨꯝꯅꯃꯛ ꯑꯁꯤ ꯇꯣꯔꯣꯠ ꯈꯣꯟꯗꯥꯅꯅ ꯑꯃꯒ ꯑꯃꯒ ꯅꯨꯡꯁꯤ ꯆꯥꯟꯅꯅ ꯂꯩꯃꯤꯟꯅꯩ꯫ ꯑꯗꯨꯕꯨ ꯈꯨꯜ ꯑꯁꯤꯒꯤ ꯈ꯭ꯋꯥꯏꯗꯒꯤ ꯇꯝꯊꯤꯕ ꯑꯃꯅ ꯑꯇꯣꯞꯄ ꯃꯐꯝꯗꯒꯤ ꯃꯤꯑꯣꯏ ꯑꯃꯠꯇ ꯆꯪꯍꯜꯂꯒ ꯃꯐꯝ ꯑꯁꯤꯗ ꯂꯩꯍꯟꯗꯦ꯫ ꯃꯃꯥ ꯃꯆꯥꯅ ꯈꯪꯗꯅ ꯈꯨꯜ ꯑꯗꯨꯒꯤ ꯈꯨꯟꯖꯦꯜ ꯑꯁꯣꯝꯗ ꯍꯦꯛ ꯂꯥꯟꯁꯤꯜꯂꯨꯔꯕ ꯑꯣꯏꯔꯤ꯫ ꯊꯪꯅꯕ ꯃꯤꯀꯨꯞꯇ ꯈꯨꯟꯖꯥꯁꯤꯡꯅ ꯎꯈꯤꯕꯗꯒꯤ ꯃꯈꯣꯏꯒꯤ ꯃꯔꯣꯜꯗ ꯎꯔꯥꯎ ꯊꯔꯥꯎꯅ ꯑꯃꯒ ꯑꯃꯒ ꯄꯥꯎ ꯄꯤꯅꯔꯤ꯫ ꯃꯗꯨꯗꯒꯤ ꯈꯨꯗꯛꯇ ꯇꯤꯃꯦꯟ ꯇꯥ ꯄꯥꯏꯕ, ꯆꯩꯇꯨꯞ ꯋꯥꯇꯨꯞ ꯄꯥꯏꯕ ꯈꯨꯟꯖꯥ ꯃꯤꯑꯣꯏ ꯈꯔ ꯊꯣꯔꯛꯂꯒ ꯃꯃꯥ ꯃꯆꯥꯁꯤꯕꯨ ꯂꯨꯆꯝꯗ ꯇꯞ ꯇꯞ ꯍꯥꯏꯗꯅ ꯐꯥꯔꯒ ꯂꯥꯛꯁꯤꯟꯈ꯭ꯔꯦ꯫ ꯁꯤ ꯈꯛꯇꯁꯨ ꯅꯠꯇꯅ ꯃꯈꯣꯏꯒ ꯂꯣꯏꯅꯔꯛꯂꯤꯕ ꯏꯁꯥꯒꯣꯜ ꯑꯗꯨꯁꯨ ꯂꯥꯡ ꯂꯪꯗꯅ, ꯂꯥꯡ ꯊꯨꯖꯤꯟꯗꯅ ꯈꯨꯗꯛꯇ ꯐꯥꯖꯤꯟꯈꯤꯔꯝꯃꯤ꯫ ꯏꯁꯥꯒꯣꯜ ꯑꯁꯤꯁꯨ ꯃꯁꯥ ꯅꯥꯀꯜ ꯅꯥꯝ ꯑꯃ ꯃꯄꯨꯡ ꯐꯥꯅ ꯆꯥꯎꯗ꯭ꯔꯤꯕꯅꯤꯅ, ꯏꯅꯧꯇ ꯅꯧꯔꯤꯕꯅꯤꯅ, ꯃꯁꯥꯗꯨ ꯐꯅ ꯈꯞꯂꯒ ꯍꯣꯠꯅꯔꯕꯁꯨ ꯃꯍꯥꯛꯀꯤ ꯃꯄꯥꯡꯒꯜ ꯌꯥꯎꯔꯝꯗꯦ꯫ ꯃꯈꯣꯡ ꯑꯅꯤ ꯑꯗꯨꯕꯨꯁꯨ ꯃꯐꯝ ꯑꯁꯤꯗ ꯂꯩꯔꯤꯕ ꯈꯨꯟꯖꯥꯁꯤꯡ ꯑꯗꯨꯅ ꯍꯦꯛꯇ ꯎꯔꯤꯌꯣ ꯋꯥꯔꯤꯌꯣ ꯀꯔꯤꯌꯣ ꯇꯧꯔꯒ ꯂꯥꯡ ꯊꯥꯔꯒ ꯃꯤꯀꯨꯞ ꯅꯥꯎꯝꯁꯤꯡꯅ ꯐꯥꯈꯤꯕꯅ ꯃꯍꯥꯛꯁꯨ ꯃꯄꯥꯡꯒꯜ ꯊꯣꯛꯈꯤꯗ꯭ꯔꯤ꯫ ꯃꯃꯥꯗꯨꯗ ꯃꯃꯤꯠ ꯈꯥꯅ ꯌꯦꯡꯂꯤ, ꯑꯁꯥꯎꯕ ꯑꯃꯒ ꯂꯣꯏꯅꯅ, "ꯏꯃꯥ, ꯃꯁꯤ ꯅꯍꯥꯛꯅ ꯅꯠꯇ꯭ꯔꯥ? ꯍꯧꯖꯤꯛꯇꯤ ꯀꯔꯤ ꯁꯥꯔꯦ?" "ꯏꯃꯥꯒꯤ ꯏꯕꯦꯝꯃ, ꯇꯨꯃꯤꯟꯅ ꯉꯥꯏꯍꯥꯛꯇ ꯂꯩꯌꯨ, ꯏꯔꯣꯜ ꯂꯣꯟꯅꯒꯨꯝꯁꯤ꯫ ꯃꯈꯣꯏꯒ ꯑꯩꯈꯣꯏꯒꯤ ꯏꯔꯣꯜ ꯐꯥꯎꯅꯕ ꯅꯠꯇꯦ꯫ ꯑꯩꯈꯣꯏꯅ ꯂꯣꯟꯅꯔꯤꯕꯁꯤ ꯇꯥꯈ꯭ꯔꯕꯗꯤ ꯏꯃꯥ ꯏꯆꯥꯕꯨ ꯃꯈꯣꯏꯅ ꯈꯨꯠ ꯊꯥꯕꯗ ꯄꯣꯕ ꯇꯥꯔꯦꯅꯦ꯫" ꯑꯁꯨꯝ ꯑꯁꯨꯝ ꯃꯃꯥ ꯃꯆꯥꯗꯨ ꯈꯨꯜꯒꯤ ꯈꯨꯟꯌꯥꯏꯃꯛꯇꯗ ꯄꯨꯁꯤꯜꯂꯛꯂꯤ꯫ ꯑꯗꯨꯒ ꯋꯥꯡꯂꯕ ꯀꯔꯤꯒꯨꯝꯕ ꯎ ꯐꯩꯕ ꯑꯃꯗ ꯃꯈꯣꯡ ꯃꯈꯨꯠꯇꯨ ꯆꯦꯠꯅ ꯎꯔꯤ ꯋꯥꯔꯤ ꯀꯌꯥꯅ ꯄꯨꯟꯁꯤꯟꯈ꯭ꯔꯦ꯫ ꯃꯈꯣꯏ ꯈꯨꯜ ꯑꯁꯤꯒꯤ ꯈꯨꯂꯥꯛꯄ ꯑꯣꯏꯔꯤꯕ ꯃꯅꯥꯗ ꯀꯔꯤꯗ ꯁꯖꯤꯒꯤ ꯃꯆꯤ ꯊꯦꯠꯄ, ꯑꯗꯨꯒ ꯁꯦꯠꯂꯤꯕ ꯐꯤꯖꯣꯜ ꯑꯗꯨꯁꯨ ꯀꯔꯤꯒꯨꯝꯕ ꯂꯝꯂꯛꯀꯤ ꯁꯥꯒꯤ ꯃꯇꯨ ꯃꯃꯥꯟ ꯀꯌꯥꯅ ꯌꯣꯝꯁꯤꯜꯂꯒ ꯁꯦꯝꯕꯁꯨ ꯍꯦꯛ ꯃꯥꯜꯂꯤ꯫ ꯃꯅꯥꯇꯣꯟꯗꯁꯨ ꯆꯥꯎꯔ ꯆꯥꯎꯔꯕ ꯈꯨꯆꯤꯒꯨꯝꯂꯕ ꯃꯀꯣꯏ ꯑꯅꯤ ꯁꯤꯔꯤ꯫ ꯃꯅꯥꯇꯣꯟ ꯅꯥꯀꯜ ꯅꯥꯝꯃ ꯅꯥꯝꯃꯗ ꯃꯅꯥꯗꯨꯁꯨ ꯍꯦꯛꯇ ꯃꯇꯨꯝ ꯇꯥꯔꯕ ꯁꯅꯥ ꯃꯇꯨꯝꯒꯨꯝꯅ ꯌꯥꯜꯂꯤ꯫ ꯁꯅꯥꯃꯛꯇꯤ ꯃꯥꯟꯗꯦ, ꯌꯦꯡꯕꯗ ꯀꯣꯔꯤꯒꯨꯝꯅꯁꯨ ꯇꯧꯏ꯫ ꯃꯗꯨꯕꯨ ꯎꯕꯗ ꯃꯃꯥ ꯃꯆꯥꯗꯣ ꯃꯌꯥ ꯀꯥꯔꯒ ꯉꯛꯂꯒ ꯌꯦꯡꯂꯒ ꯂꯩꯈ꯭ꯔꯕꯅꯤ꯫ ꯀꯔꯤꯅꯣ ꯃꯁꯤꯕꯨ, ꯃꯤꯔꯥ ꯀꯔꯝꯕ ꯖꯤꯕꯅꯣ ꯍꯥꯏꯗꯅ꯫ ꯊꯣꯔꯛꯂꯤꯕ ꯈꯨꯂꯥꯛꯄꯗꯨꯅ ꯃꯈꯣꯏꯒꯤ ꯃꯔꯣꯜꯗ ꯑꯁꯨꯝꯅ ꯍꯥꯏꯔꯤ, "ꯅꯃꯥ ꯅꯆꯥꯅ ꯈꯨꯜ ꯑꯁꯤꯒꯤ ꯑꯌꯥꯕ ꯌꯥꯎꯗꯅ ꯈꯪꯍꯧꯗꯅ ꯆꯪꯁꯤꯜꯂꯛꯂꯕꯅꯤꯅ ꯅꯁꯥꯒꯤ ꯅꯔꯥꯜ ꯌꯥꯖꯅ ꯂꯥꯜꯂꯦ ꯍꯥꯏꯔꯕꯗꯤ ꯅꯈꯣꯏꯕꯨ ꯄꯤꯐꯝ ꯊꯣꯛꯄ ꯆꯩꯔꯥꯛꯇꯨ ꯄꯤꯔꯒ ꯊꯥꯗꯣꯛꯈꯤꯒꯅꯤ꯫ ꯑꯗꯨꯒ ꯀꯔꯤꯒꯨꯝꯕ ꯅꯔꯣꯜ ꯆꯨꯝꯗꯕ ꯇꯥꯔꯕꯗꯤ ꯅꯈꯣꯏꯅ ꯁꯤꯗ꯭ꯔꯤ ꯐꯥꯎꯕ ꯅꯨꯡꯁꯥꯗ ꯌꯥꯏꯐꯧ ꯐꯧꯅ ꯃꯊꯛ ꯑꯁꯤꯗ ꯅꯈꯣꯡ ꯅꯈꯨꯠ ꯎꯔꯤꯗꯨꯅ ꯄꯨꯟꯁꯤꯜꯂ ꯃꯆꯤ ꯂꯦꯡꯗꯅ ꯊꯝꯒꯗꯧꯔꯤꯕꯅꯤ꯫ ꯏꯁꯤꯡ ꯃꯔꯤꯛ ꯑꯃ ꯐꯥꯎꯕ ꯅꯌꯥꯗ ꯇꯥꯍꯜꯂꯣꯏ ꯁꯤꯗ꯭ꯔꯤ ꯐꯥꯎꯕꯗꯤ꯫ ꯍꯥꯏꯔꯤꯕꯗꯨꯗꯤ ꯈꯪꯕ ꯅꯠꯇꯦ꯫ ꯃꯃꯥ ꯃꯆꯥꯗꯨꯗꯤ ꯅꯣꯛꯈꯤ ꯅꯣꯛꯈꯤꯁꯨ ꯇꯧꯔꯤ꯫ ꯊꯥꯖꯗꯨꯗꯤ ꯂꯣꯜꯂꯤꯕꯁꯤꯕꯨ ꯀꯔꯤ ꯂꯣꯟꯅꯣ ꯍꯥꯏꯗꯅ ꯈꯜꯂꯤꯕꯅꯤ ꯃꯍꯥꯛꯇꯤ꯫ ꯎꯆꯦꯛ ꯑꯃꯗꯤ ꯇꯤꯟ ꯀꯥꯡꯅ ꯂꯣꯟꯕ ꯃꯔꯣꯟꯒ ꯃꯥꯟꯕꯗꯨꯗ ꯃꯃꯥꯗꯨꯅ ꯏꯪꯒꯤꯠ ꯄꯤꯔꯤ, "ꯏꯃꯥꯒꯤ ꯏꯕꯦꯝꯃ, ꯇꯨꯃꯤꯟꯅ ꯑꯃꯨꯛꯇ ꯂꯩꯌꯨ꯫ ꯃꯥꯏꯊꯣꯡ ꯑꯁꯤꯗ ꯁꯥꯎꯅ ꯉꯥꯡꯂꯛꯄ ꯃꯥꯟꯗ꯭ꯔꯣ? ꯃꯥꯒꯤꯁꯦ ꯑꯩꯈꯣꯏ ꯇꯝꯅ ꯌꯥꯝꯅ ꯇꯝꯊꯤꯕ ꯆꯩꯔꯥꯛ ꯑꯃ ꯍꯦꯛ ꯄꯤꯒꯦ ꯍꯥꯏꯕꯁꯨ ꯃꯥꯜꯍꯜꯂꯤ꯫" ꯃꯇꯝ ꯑꯁꯤꯗ ꯊꯥꯖ ꯃꯍꯥꯛ ꯃꯃꯤꯠ ꯈꯪꯎ ꯎꯏꯁꯤꯟꯈ꯭ꯔꯦ ꯃꯃꯥꯅ ꯍꯦꯛ ꯍꯥꯏꯔꯛꯄꯗꯨ ꯂꯣꯏꯔꯕ ꯃꯇꯨꯡꯗ꯫ ꯑꯗꯨꯒ ꯃꯍꯥꯛ ꯃꯃꯥꯡꯒꯤ ꯃꯇꯝꯗ ꯃꯇꯥ ꯃꯌꯣꯝꯕꯤꯅ ꯍꯥꯏꯈꯤꯕ ꯑꯗꯨꯒꯨꯝꯅ ꯃꯍꯥꯛꯀꯤ ꯃꯄꯥ ꯂꯩꯈꯤꯗꯕ ꯁꯛꯇꯝ ꯑꯗꯨ ꯅꯤꯡꯁꯤꯡꯂꯛꯂꯝꯃꯤ꯫ ꯃꯗꯨꯗꯒꯤ ꯃꯍꯥꯛꯀꯤ ꯄꯨꯜꯂꯤꯕ ꯎꯔꯤ ꯋꯥꯔꯤꯒꯗꯨ ꯐꯣꯏꯗꯠꯂꯤ ꯍꯥꯏꯅ ꯃꯅꯪꯒꯟ ꯃꯄꯥ ꯑꯗꯨꯗꯒꯤ ꯇꯅꯟ ꯃꯆꯨꯒꯨꯝꯂꯕ ꯎꯔꯤ ꯋꯥꯔꯤ ꯃꯔꯥ ꯀꯌꯥꯗꯨ ꯖꯔ ꯖꯔ ꯁꯟꯇꯣꯔꯛꯂꯤ꯫ ꯑꯍꯤꯡꯕ ꯂꯤꯟꯅ ꯍꯦꯛꯇ ꯖꯔ ꯖꯔ ꯁꯟꯇꯣꯔꯛꯄꯒ ꯃꯥꯟꯅꯍꯜꯂꯤ꯫ ꯃꯗꯨꯕꯨ ꯎꯕꯗ ꯃꯈꯣꯏ ꯈꯨꯜ ꯑꯁꯤꯒꯤ ꯈꯨꯂꯥꯛꯄꯗꯨꯗꯤ ꯃꯅꯤꯡ ꯍꯜꯂꯤ ꯑꯀꯤꯕꯅ꯫ ꯈꯨꯟꯖꯥꯁꯤꯡ ꯃꯈꯨꯠꯇ ꯈꯨꯠꯂꯥꯏ ꯄꯥꯏꯔꯒ ꯏꯃꯦꯟ ꯇꯥ ꯂꯥꯡꯒꯗꯕꯒꯤ ꯂꯤꯔꯨꯡ ꯇꯦꯟꯖꯩ ꯀꯥꯞꯀꯗꯕꯒꯤ ꯇꯧꯔꯤꯕꯁꯤꯡ ꯑꯗꯨꯕꯨ ꯈꯥꯝꯂꯤ꯫ "ꯉꯥꯏꯈꯣ, ꯃꯁꯤꯗꯤ ꯀꯔꯤꯒꯨꯝꯕ ꯑꯃꯅꯤ" ꯍꯥꯏꯗꯅ ꯈꯨꯗꯛꯇ ꯈꯪꯍꯧꯗꯅ ꯊꯥꯖ ꯄꯨꯜꯂꯤꯕ ꯎꯔꯤ ꯋꯥꯔꯤꯁꯤꯡꯗꯨ ꯂꯣꯏꯅ ꯐꯣꯏꯗꯠꯂꯦ ꯍꯥꯏꯔꯒ ꯃꯍꯥꯛ ꯇꯞꯅ ꯇꯥꯔꯛꯂꯤ꯫ ꯎ ꯌꯨꯡꯂꯤꯕꯗꯣ ꯃꯗꯨꯗ ꯃꯍꯥꯛꯀꯤ ꯃꯅꯪꯒꯟꯗꯒꯤ ꯊꯣꯔꯛꯂꯤꯕ ꯃꯔꯥ ꯀꯌꯥꯗꯨꯅ ꯌꯦꯞꯂꯦ ꯍꯥꯏꯔꯒ ꯈꯪꯍꯧꯗꯅ ꯂꯩꯃꯥꯏ ꯌꯧꯈꯤ꯫ ꯃꯆꯥꯒꯤ ꯑꯗꯨꯒꯨꯝꯂꯕ ꯃꯇꯧ ꯑꯗꯨ ꯎꯕꯗ ꯈꯨꯂꯥꯛꯄꯤꯗꯨꯗꯤ ꯋꯥꯈꯜ ꯈꯖꯤꯛ ꯁꯥꯐꯔꯝꯃꯤ꯫ "ꯏꯃꯥꯒꯤ ꯏꯕꯦꯝꯃ, ꯏꯃꯥꯕꯨꯁꯨ ꯑꯃꯨꯛꯇꯗꯤ ꯊꯧꯔꯤ ꯑꯁꯤ ꯊꯥꯗꯣꯛꯎꯗꯅ꯫" ꯇꯥꯗꯦ ꯃꯥꯅ ꯉꯥꯡꯂꯤꯕꯗꯣ꯫ ꯃꯆꯥꯅꯨꯄꯤ ꯊꯥꯖꯗꯣ ꯁꯑꯣꯡ ꯑꯃꯅꯤ ꯍꯧꯖꯤꯛ ꯑꯣꯏꯔꯛꯂꯤꯕ꯫ ꯂꯩꯃꯥꯏꯗ ꯇꯥꯔꯦ ꯍꯥꯏꯔꯒ ꯃꯅꯪꯒꯜꯗꯒꯤ ꯊꯣꯔꯛꯂꯤꯕ ꯃꯔꯤ ꯃꯔꯥ ꯀꯌꯥ ꯇꯅꯟ ꯃꯆꯨꯒꯤꯗꯣ ꯍꯟꯖꯤꯟꯈ꯭ꯔꯒ ꯃꯃꯤꯠ ꯑꯗꯨ ꯉꯣꯔꯣꯡ ꯉꯣꯔꯣꯡ ꯄꯥꯡꯈꯠꯂꯦ ꯍꯥꯏꯔꯒ ꯃꯈꯨꯠ ꯃꯁꯥꯗꯣ ꯍꯦꯛꯇ ꯀꯔꯤꯒꯨꯝꯕ ꯃꯤꯇ꯭ꯔꯪ ꯑꯃ ꯇꯧꯕꯒꯤ ꯃꯑꯣꯡꯗ ꯈꯨꯂꯥꯛꯄꯁꯤꯒꯤ ꯃꯃꯥꯡꯗ ꯂꯦꯞꯄꯒ ꯂꯩꯔꯤ꯫ ꯈꯨꯂꯥꯛꯄꯗꯨꯁꯨ ꯌꯥꯝꯅ ꯀꯤꯅ ꯃꯅꯥꯏꯔꯣꯏꯁꯤꯡ ꯑꯗꯨꯕꯨ ꯈꯥꯝꯖꯤꯜꯂꯤꯕꯅꯤ꯫ ꯊꯪꯅꯕ ꯃꯤꯀꯨꯞꯇ ꯈꯪꯍꯧꯗꯅ ꯃꯈꯣꯏꯒꯤ ꯈꯨꯜ ꯑꯁꯤꯒꯤ ꯃꯥꯏꯀꯩ ꯇꯝꯅ ꯑꯀꯟꯕ ꯅꯨꯡꯁꯤꯠꯀꯤ ꯁꯥꯎꯝ ꯑꯃ ꯍꯨꯝꯁꯤꯜꯂꯛꯄꯒꯨꯝꯅ ꯃꯐꯝ ꯑꯗꯨꯋꯥꯏꯗ ꯍꯧꯔꯝꯂꯤꯕ ꯎ ꯋꯥ ꯄꯨꯝꯅꯃꯛ ꯐꯦꯔꯦ ꯐꯦꯔꯦ ꯍꯥꯏꯔꯤ꯫ ꯈꯨꯂꯥꯛꯄꯗꯨꯅ ꯈꯨꯗꯛꯇ ꯈꯪꯂꯤ꯫ ꯈꯨꯔꯨ ꯈꯨꯗꯛ ꯀꯨꯜꯂꯒ ꯃꯈꯨꯠ ꯑꯅꯤ ꯂꯣꯟꯅꯔꯒ ꯊꯥꯖꯁꯤꯗ ꯈꯣꯏꯔꯝꯂꯤ꯫ ꯃꯌꯥꯝ ꯑꯗꯨꯗꯁꯨ ꯃꯍꯥꯛꯅ ꯍꯥꯏꯔꯤ, "ꯃꯄꯨ ꯂꯥꯛꯂꯦ, ꯁꯦꯝꯕꯤꯕ ꯃꯄꯨ ꯂꯥꯛꯂꯦ, ꯑꯩꯈꯣꯏꯅ ꯅꯤꯡꯖꯕ ꯌꯧꯔꯛꯂꯦ" ꯍꯥꯏꯗꯨꯅ ꯍꯥꯏꯔꯤ꯫ ꯇꯁꯦꯡꯅ ꯍꯥꯏꯔꯕꯗꯤ ꯊꯥꯖꯁꯦ ꯑꯆꯝꯕ ꯃꯤꯑꯣꯏ ꯑꯃ ꯅꯠꯇꯦ, ꯂꯥꯏꯒꯨꯝꯕꯅꯤ ꯍꯥꯏꯗꯅ ꯃꯈꯣꯏꯅ ꯅꯤꯡꯈ꯭ꯔꯕꯅꯤ꯫ ꯑꯗꯨꯕꯨ ꯊꯥꯖꯁꯤꯅ ꯇꯧꯔꯤꯕꯗꯤ ꯃꯍꯥꯛꯀꯤ ꯃꯤꯇ꯭ꯔꯪꯒꯤ ꯃꯇꯤꯛ ꯃꯌꯥꯏ ꯃꯁꯥꯗ ꯂꯣꯏꯅꯔꯤꯕꯗꯣ ꯄꯨꯝꯅꯃꯛ ꯄꯨꯊꯣꯛꯂꯦ ꯍꯥꯏꯔꯒ ꯍꯣꯠꯅꯖꯔꯛꯂꯤꯕꯅꯤ꯫ ꯑꯗꯨꯕꯨ ꯈꯨꯗꯛ ꯑꯁꯤꯗ ꯈꯨꯟꯒꯤ ꯈꯨꯟꯖꯥꯁꯤꯡ ꯑꯁꯤꯅ ꯊꯥꯖꯁꯤꯕꯨꯗꯤ ꯂꯥꯏꯔꯦꯝꯕꯤꯅꯤ, ꯃꯈꯣꯏ ꯈꯨꯜ ꯑꯁꯤꯒꯤ ꯃꯄꯨꯅꯤ ꯍꯥꯏꯗꯅ ꯅꯤꯡꯈ꯭ꯔꯦ꯫ ꯃꯈꯣꯏꯅ ꯄꯥꯏꯔꯝꯕ ꯈꯨꯠꯂꯥꯏꯁꯤꯡ ꯃꯈꯨꯠꯇꯒꯤ ꯇꯥ ꯇꯥ ꯊꯥꯗꯣꯛꯅꯈ꯭ꯔꯒ ꯈꯨꯔꯨ ꯈꯨꯗꯛ ꯀꯨꯜꯂꯒ ꯃꯀꯣꯛ ꯅꯣꯜꯂꯨꯛꯅ ꯊꯥꯖꯁꯤꯗ ꯂꯣꯏꯅ ꯑꯣꯟꯁꯤꯟ ꯑꯣꯟꯁꯤꯟ ꯈꯣꯏꯔꯝꯃꯤ꯫ ꯃꯗꯨꯗꯒꯤ ꯈꯪꯍꯧꯗꯅ ꯊꯥꯖꯒꯤ ꯃꯃꯥ ꯃꯊꯛꯇ ꯄꯨꯜꯂꯒ ꯎꯆꯨꯛ ꯑꯃꯗ ꯌꯥꯟꯗꯨꯅ ꯂꯩꯔꯤꯕꯗꯨꯁꯨ ꯃꯗꯨꯁꯨ ꯂꯧꯊꯔꯛꯂꯦ, ꯎꯔꯤ ꯋꯥꯔꯤ ꯇꯧꯔꯒ ꯆꯤꯡꯊꯔꯛꯂꯦ꯫ ꯃꯃꯥ ꯃꯆꯥ ꯑꯗꯨꯕꯨ ꯍꯧꯖꯤꯛꯇꯤ ꯃꯅꯤꯡ ꯇꯝꯅ ꯊꯥꯗꯣꯛꯂꯦ꯫ ꯊꯥꯖꯅ ꯑꯁꯨꯝꯅ ꯃꯃꯤꯠ ꯄꯥꯡꯊꯣꯔꯛꯂꯒ ꯇꯥꯏꯕꯪ ꯋꯥꯈꯜ ꯃꯄꯨꯡ ꯐꯥꯅ ꯇꯥꯔꯒ ꯃꯃꯥ ꯑꯗꯨꯗ ꯌꯦꯡꯂꯤ, ꯏꯪꯒꯤꯠ ꯇꯧꯔꯤ, "ꯏꯃꯥ, ꯅꯆꯥ ꯑꯩꯁꯦ ꯀꯌꯥꯒꯤ ꯃꯇꯤꯛ ꯍꯩꯁꯤꯡꯂꯒꯦ ꯍꯥꯏꯁꯤ ꯏꯃꯥꯁꯨ ꯈꯪꯂꯤꯕ ꯅꯠꯇ꯭ꯔꯥ?" ꯍꯥꯏꯗꯨꯅ ꯃꯆꯤꯜꯗꯁꯨ ꯍꯥꯏꯔꯤ꯫ ꯃꯃꯥꯁꯤ ꯇꯁꯦꯡꯅ ꯉꯛꯈ꯭ꯔꯕꯅꯤ꯫ ꯃꯆꯥꯅꯨꯄꯤ ꯊꯥꯖꯁꯤ ꯃꯤꯇ꯭ꯔꯪꯒꯤ ꯃꯍꯩ ꯃꯄꯨꯡ ꯐꯥꯅ ꯍꯩꯔꯒ ꯂꯩꯔꯝꯕꯁꯤꯗ ꯃꯍꯥꯛ ꯐꯥꯎ ꯃꯤꯇ꯭ꯔꯪꯒꯤ ꯃꯍꯩ ꯑꯁꯤ ꯃꯈꯨꯠꯅ ꯑꯃꯨꯛꯇ ꯐꯥꯎꯕ ꯁꯤꯖꯤꯟꯅꯗ꯭ꯔꯤꯕꯅꯤ, ꯃꯆꯤꯜꯗ ꯁꯣꯟꯗ꯭ꯔꯤꯕꯅꯤ꯫ ꯈꯔ ꯃꯈꯩ ꯍꯩꯔꯕꯁꯨ ꯇꯉꯛ ꯇꯉꯛ ꯃꯌꯥ ꯀꯥꯊꯣꯛꯂꯒ ꯃꯆꯥꯅꯨꯄꯤ ꯊꯥꯖꯁꯤꯗ ꯌꯦꯡꯂꯤ꯫ ꯑꯁꯨꯝ ꯇꯧꯅ ꯈꯨꯜ ꯑꯁꯤꯗ ꯉꯥꯛꯄꯤꯕꯇ ꯅꯠꯇꯅ ꯈꯨꯜ ꯑꯁꯤꯗ ꯑꯌꯥꯕ ꯂꯧꯔꯒ ꯆꯪꯉꯛꯇꯕꯒꯤꯗꯃꯛꯇ ꯆꯩꯔꯥꯛ ꯄꯤꯕꯒꯤ ꯃꯍꯨꯠꯇ ꯃꯈꯣꯏꯕꯨ ꯃꯄꯨꯅꯤ, ꯈꯣꯌꯨꯝ ꯂꯥꯏꯅꯤ ꯍꯥꯏꯗꯨꯅ ꯈꯨꯟꯖꯥ ꯄꯨꯝꯅꯃꯛ ꯈꯨꯜꯂꯥꯛꯄ ꯌꯥꯎꯅ ꯂꯥꯠꯆꯔꯝꯃꯤ, ꯅꯤꯡꯖꯈ꯭ꯔꯦ꯫ ꯃꯃꯥ ꯃꯆꯥ ꯑꯁꯤ ꯃꯐꯝ ꯑꯁꯤꯗ ꯂꯩꯅꯅꯕꯒꯤꯗꯃꯛꯇ ꯈꯨꯟꯖꯥꯁꯤꯡ ꯑꯗꯨꯅꯁꯨ ꯃꯔꯣꯟ ꯃꯔꯤ ꯈꯪꯗꯕꯗ ꯏꯪꯒꯤꯠ ꯏꯔꯥꯡ ꯇꯧꯔꯒ ꯍꯥꯏꯔꯝꯃꯤ꯫ ꯊꯥꯖ ꯑꯃꯗꯤ ꯃꯃꯥ ꯃꯆꯥꯗꯨ ꯑꯁꯨꯛꯀꯤ ꯃꯇꯤꯛ ꯍꯔꯥꯎꯖꯔꯝꯃꯤ꯫ ꯂꯩꯐꯝ ꯂꯩꯇꯅ ꯀꯉꯥꯎꯅꯔꯒ ꯂꯩꯔꯝꯕ ꯈꯨꯜ ꯑꯁꯤꯗ ꯆꯪꯖꯐꯝ ꯂꯧꯗꯣꯔꯕꯅꯤ ꯍꯥꯏꯗꯨꯅ꯫ ꯑꯗꯨꯕꯨ ꯊꯥꯖꯒꯤ ꯃꯥꯏꯊꯣꯡ ꯑꯅꯤ ꯂꯣꯡꯕ ꯃꯇꯧ ꯑꯗꯨ ꯃꯤꯀꯨꯞꯁꯤꯗꯁꯨ ꯇꯧꯔꯤ꯫ ꯃꯥꯏꯊꯣꯡꯗ ꯌꯥꯝꯅ ꯍꯔꯥꯎ ꯁꯥꯟꯅꯔꯕꯁꯨ ꯃꯍꯥꯛꯀꯤ ꯊꯃꯣꯏ ꯂꯒꯥꯅꯨꯡꯗꯗꯤ ꯃꯐꯝ ꯑꯁꯤꯗ ꯇꯁꯦꯡꯅ ꯂꯩꯅꯤꯡꯗꯦ꯫ ꯃꯍꯥꯛꯇꯤ ꯆꯤꯡꯗꯨꯝ ꯃꯆꯥ ꯃꯥꯂꯪꯄꯥꯜꯗ ꯄꯥꯏꯔꯒ ꯂꯩꯔꯤꯕꯗꯨꯗ ꯃꯃꯥ ꯃꯆꯥ ꯈꯛꯇꯪ ꯑꯣꯏꯔꯕꯁꯨ ꯂꯩꯅꯤꯡꯕꯅꯤ꯫ ꯑꯗꯨꯕꯨ ꯃꯃꯥꯅ ꯌꯥꯝꯅ ꯈꯣꯏꯗꯥꯖꯅ ꯄꯥꯝꯅ ꯃꯐꯝ ꯑꯁꯤꯗ ꯂꯩꯅꯤꯡꯕꯒꯤ ꯃꯥꯏꯊꯣꯡꯗ ꯃꯃꯤ ꯇꯥꯔꯤꯕꯗꯨꯗ ꯃꯍꯥꯛꯁꯨ ꯑꯗꯨꯃꯛ ꯍꯔꯥꯎꯁꯟꯅꯔꯤꯕꯅꯤ꯫ ꯃꯁꯤꯅꯤ ꯊꯥꯖꯒꯤ ꯑꯃꯨꯛ ꯑꯃꯨꯛ ꯃꯥꯏꯊꯣꯡ ꯑꯅꯤ ꯂꯣꯡꯕ ꯃꯇꯧ ꯃꯃꯥꯡꯒꯤ ꯃꯇꯝꯗꯁꯨ ꯇꯧꯈ꯭ꯔꯤꯕꯗꯨ ꯃꯉꯥꯏꯔꯦ꯫ ꯃꯇꯝꯗꯤ ꯂꯦꯞꯄ ꯂꯩꯇꯅ ꯍꯧꯖꯤꯟꯈꯤ꯫ ꯅꯨꯃꯤꯠꯁꯤꯒꯤ ꯑꯍꯤꯡꯒꯤ ꯃꯇꯝꯗꯣ ꯑꯣꯏꯁꯤꯜꯂꯛꯂꯝꯃꯤ꯫ ꯉꯁꯥꯏꯗꯒꯤ ꯐꯦꯡꯗꯅ ꯃꯈꯣꯏ ꯑꯅꯤꯗꯤ ꯈꯨꯜ ꯑꯁꯤ ꯊꯥꯗꯣꯛꯂꯒ ꯆꯠꯀꯗꯕꯒꯤ ꯇꯧꯔꯤꯕꯅꯤ꯫ ꯀꯅꯥꯕꯨ ꯁꯥꯐꯕ ꯑꯃꯗꯤ ꯃꯌꯣꯝꯕꯤꯗꯣ ꯆꯦꯛꯃꯨꯛ ꯂꯥꯎꯅꯗ ꯂꯣꯏꯅꯃꯛ ꯇꯨꯝꯅꯈ꯭ꯔꯦ꯫ ꯃꯇꯝ ꯑꯁꯤꯗ ꯃꯌꯣꯝꯕꯤ ꯅꯨꯄꯤ ꯀꯌꯥ ꯇꯨꯝꯂꯤꯕ ꯃꯗꯨꯒꯤ ꯃꯔꯛꯇꯒꯤ ꯇꯞꯅ ꯊꯣꯔꯛꯂꯦ꯫ ꯐꯤꯌꯣꯝꯗ ꯉꯁꯥꯏꯅ ꯌꯣꯝꯂꯒ ꯃꯁꯤ ꯑꯃꯗ ꯂꯩꯁꯤꯜꯂꯒ ꯊꯝꯈ꯭ꯔꯤꯕꯅꯤ꯫ ꯁꯥꯐꯕꯗꯨꯁꯨ ꯃꯍꯥꯛꯁꯨ ꯃꯄꯨꯡ ꯐꯥꯅ ꯂꯣꯏꯁꯤꯟꯗꯨꯅ ꯍꯦꯛ ꯆꯠꯂꯒ ꯊꯣꯛꯈꯤꯕ ꯌꯥꯅꯕꯒꯤ ꯃꯑꯣꯡꯗ ꯂꯩꯔꯤ꯫ ꯃꯈꯣꯏ ꯑꯅꯤ ꯃꯃꯥꯡ ꯊꯣꯡꯗꯨ ꯇꯞꯅ ꯍꯥꯡꯇꯣꯛꯂꯦ ꯍꯥꯏꯔꯒ ꯊꯣꯔꯛꯂꯝꯃꯤ꯫ ꯑꯗꯨꯕꯨ ꯌꯥꯝꯅ ꯉꯛꯂꯤꯕꯗꯤ, ꯃꯈꯣꯏ ꯑꯅꯤ ꯃꯥꯡꯒꯣꯜꯗꯨꯗꯒꯤ ꯌꯦꯡꯊꯣꯔꯛꯄ ꯃꯇꯝꯗ ꯏꯁꯥꯒꯣꯜ ꯑꯍꯨꯝ ꯂꯩꯔꯤꯕꯗꯨꯒꯤ ꯃꯅꯥꯛꯇ ꯂꯥꯏꯉꯝꯒ ꯃꯁꯛ ꯃꯇꯧ ꯆꯞ ꯃꯥꯟꯅꯕ ꯑꯃ ꯂꯦꯞꯄꯒ ꯂꯩꯔꯤꯕꯗꯨ ꯎꯔꯤ꯫ ꯃꯈꯣꯏ ꯑꯅꯤ ꯃꯛꯂꯥꯡ ꯅꯤꯛꯄꯅꯤ꯫ "ꯀꯔꯤꯅꯣ ꯇꯧꯔꯤꯕꯁꯤꯕꯨ?" ꯍꯥꯏꯗꯅ ꯃꯃꯤꯠ ꯅꯣꯏꯔꯒ ꯌꯦꯡꯉꯤ꯫ ꯁꯥꯐꯕꯅ, "ꯆꯪꯁꯤꯜꯂꯣ꯫ ꯃꯤ ꯅꯤꯡꯊꯧ ꯂꯥꯏꯉꯝ ꯑꯣꯏꯔꯕꯁꯨ ꯐꯩ, ꯑꯣꯏꯔꯝꯗ꯭ꯔꯕꯁꯨ ꯐꯩ, ꯑꯩꯒꯤ ꯋꯥꯈꯜꯗꯗꯤ ꯑꯣꯏꯔꯝꯒꯗꯕ ꯃꯥꯟꯗꯦꯗ꯫ ꯃꯁꯛ ꯑꯁꯤꯕꯨ ꯌꯥꯝꯅ ꯃꯥꯟꯅꯈ꯭ꯔꯦꯅꯦ꯫" ꯃꯌꯣꯝꯕꯤꯅ, "ꯂꯦꯞꯄꯒ ꯂꯩꯔꯤꯃꯛꯁꯤꯗ ꯑꯣꯏꯔꯝꯂꯣꯏꯗꯕ ꯃꯥꯜꯂꯤ ꯍꯥꯏꯔꯤꯅꯦ꯫ ꯅꯤꯄꯥ ꯅꯪꯕꯨ ꯉꯥꯎꯔꯕ꯭ꯔꯣ?" ꯃꯈꯣꯏ ꯑꯅꯤ ꯄꯔꯞ ꯄꯔꯞ ꯆꯪꯁꯤꯜꯂꯤ꯫ ꯃꯅꯥꯛ ꯌꯧꯔꯝꯗꯥꯏ ꯃꯇꯝꯗ ꯁꯦꯡꯃꯥꯡ ꯑꯃꯨꯛ ꯃꯥꯡꯈ꯭ꯔꯦ꯫ ꯃꯌꯣꯝꯕꯤ ꯑꯁꯤꯅꯗꯤ ꯈꯪꯂꯤ, ꯃꯃꯥꯡꯒꯤ ꯃꯇꯝꯗꯒꯤ ꯃꯍꯥꯛꯅꯁꯨ ꯇꯝꯌꯥꯊꯦꯜ ꯈꯨꯜꯗ ꯀꯌꯥꯔꯛ ꯀꯌꯥꯔꯛ ꯁꯥ ꯃꯌꯣꯝ ꯌꯥꯔꯕꯅꯤꯅ ꯌꯥꯏ ꯇꯝꯕꯅꯤ ꯍꯧꯖꯤꯛꯀꯤꯗꯣ ꯍꯥꯏꯕ꯫ ꯃꯗꯨꯗꯒꯤ ꯃꯌꯣꯝꯕꯤꯅ ꯁꯥꯐꯕꯒꯤ ꯃꯈꯨꯗꯥꯡ ꯑꯗꯨ ꯇꯥꯞ ꯄꯥꯏꯔꯒ, "ꯂꯥꯛꯑꯣ, ꯊꯨꯅꯃꯛ ꯌꯨꯝꯗ ꯆꯪꯁꯤ" ꯍꯥꯏꯗꯨꯅ ꯁꯣꯔꯣ ꯁꯣꯔꯣ ꯆꯤꯡꯉꯛꯏ꯫ ꯖꯨꯔꯤ ꯃꯈꯥꯗꯨ ꯍꯦꯛ ꯌꯧꯔꯛꯄꯒ ꯈꯪꯍꯧꯗꯅ ꯌꯦꯅꯈꯥꯗꯨꯗꯒꯤ ꯁꯒꯣꯜ ꯁꯌꯥꯡꯊꯛꯇ ꯇꯣꯡꯂꯒ ꯌꯥꯏꯇꯝꯕꯗꯨ ꯊꯥꯡ ꯍꯥꯏꯔꯒ ꯕ꯭ꯔꯪ ꯂꯣꯡꯅ ꯆꯦꯟꯁꯤꯜꯂꯛꯂꯒ ꯁꯥꯐꯕꯒꯤ ꯃꯌꯥꯡꯂꯦꯟ ꯑꯗꯨ ꯇꯝꯅ ꯊꯥꯡ ꯑꯗꯨꯅ ꯍꯥꯏꯔꯛꯄꯅꯤ꯫ ꯑꯗꯨꯕꯨ ꯊꯪꯅꯕ ꯃꯤꯀꯨꯞꯇ ꯁꯥꯐꯕ ꯃꯁꯥꯗꯨ ꯈꯪꯂꯩ ꯂꯩꯊꯣꯛꯄꯗꯨꯗ ꯊꯥꯡ ꯑꯗꯨꯅ ꯃꯁꯥꯗ ꯄꯥꯜꯍꯧꯗ꯭ꯔꯦ꯫ ꯙꯔꯤ ꯑꯗꯨꯗ ꯖꯣꯞ ꯂꯥꯎꯅ ꯌꯥꯟꯕꯗ ꯙꯔꯤ ꯑꯗꯨ ꯃꯌꯥ ꯀꯥꯕꯅꯤ꯫ ꯀꯌꯥꯗ ꯊꯧꯈ꯭ꯔꯕ ꯙꯔꯤ ꯑꯗꯨ ꯃꯔꯝ ꯇꯥꯅ ꯁꯥꯡꯅ ꯁꯤꯡꯏ꯫ ꯃꯗꯨꯗꯒꯤ ꯈꯨꯗꯛꯇ ꯃꯈꯣꯏ ꯑꯅꯤ ꯃꯥꯡꯒꯣꯜ ꯑꯗꯨꯗ ꯐꯟ ꯐꯟ ꯆꯣꯡꯈꯠꯂꯤ꯫ ꯃꯈꯣꯜ ꯑꯃ ꯇꯥꯕꯗꯒꯤ ꯂꯥꯏꯉꯝꯁꯨ ꯃꯤꯀꯞ ꯊꯣꯔꯛꯄꯒ ꯇꯥꯟꯖꯥ ꯆꯥꯅꯔꯦ꯫ ꯑꯄꯤꯁꯅꯥ ꯃꯈꯣꯏ ꯑꯅꯤ ꯇꯨꯡꯗ ꯃꯥꯡꯗ ꯆꯦꯟꯊꯣꯔꯛꯏ꯫ "ꯀꯔꯤ ꯇꯧꯔꯕꯒꯦ, ꯀꯔꯤ ꯇꯧꯔꯕꯒꯦ?" ꯍꯥꯏꯗꯨꯅ ꯎꯔꯤ꯫ ꯃꯌꯣꯝꯕꯤ ꯑꯃꯗꯤ ꯁꯥꯐꯕꯅ ꯃꯐꯤ ꯃꯔꯣꯜ ꯂꯣꯏꯁꯤꯜꯂꯒ ꯇꯧꯔꯝꯂꯤꯕꯗꯨ꯫ ꯑꯗꯨꯒ ꯃꯈꯣꯏꯒꯤ ꯌꯨꯝꯒꯤ ꯑꯀꯣꯏꯕꯗꯨ ꯁꯒꯣꯜꯒꯤ ꯃꯈꯣꯜ ꯑꯃ ꯇꯥꯔꯛꯂꯤ꯫ ꯂꯥꯏꯉꯝꯗꯤ ꯃꯤꯍꯨꯜ ꯊꯧꯜꯒ ꯆꯦꯟꯒꯠꯈ꯭ꯔꯦ꯫ "ꯂꯥꯛꯑꯣ, ꯊꯨꯅꯃꯛ ꯏꯃꯨꯡꯗ ꯆꯪꯉꯨ" ꯍꯥꯏꯗꯨꯅ ꯃꯈꯣꯏ ꯑꯅꯤ ꯆꯦꯟꯁꯤꯟꯈ꯭ꯔꯒ ꯊꯣꯡꯁꯤꯟꯅ ꯂꯣꯟꯁꯤꯟꯈꯤ꯫ ꯃꯁꯤꯗꯒꯤꯅꯤ꯫ ꯃꯈꯣꯏꯒꯤ ꯌꯨꯝ ꯑꯁꯤꯗ ꯑꯀꯤꯕ ꯁꯛꯇ꯭ꯔ ꯀꯌꯥ ꯑꯃꯁꯨ ꯇꯧꯔꯛꯂꯤꯕ, ꯑꯗꯨꯒ ꯃꯈꯣꯏꯒꯤ ꯃꯅꯤꯡ ꯊꯣꯡꯗ ꯈꯣꯡꯄꯥꯛꯅ ꯙꯨꯞ ꯙꯨꯞ ꯀꯥꯎꯔꯛꯄꯒꯤ ꯃꯈꯣꯜ ꯇꯧꯔꯛꯂꯤꯕ꯫ ꯂꯥꯏꯉꯝ ꯄ꯭ꯔꯞ ꯄ꯭ꯔꯞ ꯆꯦꯟꯁꯤꯜꯂꯤ꯫ ꯂꯥꯏꯅꯤꯡꯊꯧ ꯁꯅꯥꯃꯍꯤ ꯃꯄꯥ ꯇꯣꯂꯦꯟꯅ ꯊꯋꯥꯏ ꯃꯤ ꯀꯧꯁꯤꯜꯂꯝꯕ ꯐꯨꯝꯕꯥꯜ ꯂꯥꯡꯗ ꯐꯝꯍꯜꯂꯕꯗꯨꯗ ꯃꯗꯨꯒꯤ ꯃꯃꯥꯡꯗ ꯃꯍꯥꯛ ꯐꯝꯂꯤ ꯍꯥꯏꯔꯒ ꯈꯨꯔꯨꯝꯖꯔꯤ꯫ ꯂꯥꯏꯅꯤꯡꯊꯧ ꯁꯅꯥꯃꯍꯤ ꯃꯍꯥꯛꯄꯨ ꯐꯠꯇꯕ ꯈꯣꯌꯨꯝ ꯂꯥꯏ ꯌꯥꯏꯇꯝꯕꯁꯤꯕꯨ ꯑꯃꯨꯛꯇꯪꯗꯤ ꯃꯐꯝ ꯑꯁꯤꯗꯒꯤ ꯇꯥꯟꯊꯣꯛꯄꯤꯈ꯭ꯔꯣ꯫ ꯑꯩꯈꯣꯏ ꯀꯤꯕꯅ ꯂꯥꯡꯒꯣꯏ ꯆꯜꯂꯦ꯫ ꯑꯩꯈꯣꯏ ꯂꯩꯕ ꯉꯝꯗ꯭ꯔꯦ ꯏꯃꯨꯡ ꯑꯁꯤꯗ ꯍꯥꯏꯗꯨꯅ ꯊꯧꯅꯤ ꯄꯔꯩ ꯁꯦꯠꯂꯝꯃꯤ꯫ ꯍꯦꯛ ꯑꯁꯨꯝꯅ ꯃꯍꯥꯛꯅ ꯈꯨꯔꯨꯝꯕꯒ ꯊꯪꯅꯕ ꯃꯤꯀꯨꯞꯇ ꯁꯦꯡꯃꯥꯡ ꯀꯔꯤꯁꯨ ꯃꯈꯣꯜ ꯑꯃꯠꯇ ꯇꯥꯈꯤꯗꯦ꯫ ꯂꯥꯏꯉꯝ ꯁꯥꯎꯅ ꯃꯌꯥꯏ ꯀꯥꯗ ꯇꯥꯁꯤꯜꯂꯒ ꯂꯩꯔꯤꯕ ꯁꯥꯐꯕ ꯑꯃꯗꯤ ꯃꯌꯣꯝꯕꯤꯒꯤ ꯃꯃꯥꯡꯗ ꯊꯣꯛꯂꯛꯂꯦ ꯍꯥꯏꯔꯒ, "ꯅꯈꯣꯏ ꯑꯅꯤꯅ ꯉꯁꯤ ꯇꯧꯔꯤꯕꯁꯤ ꯀꯔꯤꯅꯣ?" ꯂꯥꯏꯉꯝꯅꯗꯤ ꯈꯪꯂꯕꯅꯤ, ꯌꯨꯝ ꯊꯥꯗꯣꯛꯂꯒ ꯆꯠꯅꯕ ꯃꯈꯣꯏ ꯑꯅꯤ ꯍꯣꯠꯅꯔꯝꯂꯦ ꯍꯥꯏꯗꯨꯅ꯫ ꯑꯕꯦꯁꯅꯥꯗꯤ ꯀꯔꯤ ꯃꯇꯧꯅꯣ ꯍꯥꯏꯗꯨꯅ ꯀꯪꯉꯥꯎꯅꯔꯤ꯫ "ꯇꯁꯦꯡꯅ ꯍꯥꯏꯌꯨ, ꯅꯈꯣꯏ ꯑꯅꯤꯅ ꯀꯔꯤ ꯄꯥꯝꯃꯤ ꯍꯥꯏꯕꯗꯨ ꯑꯩꯉꯣꯟꯗ ꯇꯁꯦꯡꯅ ꯍꯥꯏꯌꯨ꯫ ꯈꯨꯜ ꯑꯁꯤ ꯊꯥꯗꯣꯛꯇꯨꯅ ꯑꯩꯈꯣꯏ ꯃꯐꯝꯗ ꯌꯦꯠꯂꯦꯗꯅ ꯈꯜꯂꯤꯕ ꯅꯈꯣꯏꯅ ꯆꯠꯈ꯭ꯔꯕ ꯄꯥꯝꯂꯤꯕ ꯅꯈꯣꯏꯅ ꯈꯟꯖꯕꯒꯤ ꯋꯥꯅꯤ꯫ ꯑꯩꯒꯤ ꯏꯐꯝꯗꯗꯤ ꯅꯈꯣꯏꯅ ꯌꯦꯠꯄ ꯈꯟꯈꯤꯕ ꯑꯝꯇ ꯂꯩꯇꯦ꯫ ꯃꯕꯨꯡ ꯑꯃ ꯑꯣꯏꯅ ꯃꯆꯜ ꯅꯨꯄꯤꯒꯤ ꯑꯋꯥ ꯑꯅꯥ ꯇꯥꯔꯕ ꯃꯇꯝꯗ ꯀꯟꯕꯤꯕ, ꯆꯪꯖꯐꯝ ꯄꯤꯕ ꯍꯥꯏꯕꯁꯤꯗꯤ ꯇꯥꯏꯕꯪ ꯃꯤꯑꯣꯏꯕ ꯑꯣꯏꯅ ꯄꯣꯛꯂꯨꯔꯕꯅꯤꯅ ꯃꯁꯤꯗꯤ ꯇꯧꯐꯝ ꯊꯣꯛꯄꯅꯤ꯫ ꯏꯕꯨꯡꯒꯤ ꯏꯕꯦꯝꯃ ꯌꯣꯝꯕꯤ, ꯅꯪꯅ ꯈꯜꯂꯤꯕꯁꯤ ꯀꯔꯤꯅꯣ? ꯅꯪꯅ ꯍꯧꯕ꯭ꯔꯥ ꯅꯤꯄꯥ ꯑꯁꯤꯅ ꯃꯐꯝ ꯑꯁꯤ ꯊꯥꯗꯣꯛꯇꯨꯅ ꯆꯠꯈ꯭ꯔꯁꯤ ꯍꯥꯏꯗꯨꯅ ꯍꯧꯕ꯭ꯔꯥ? ꯍꯥꯏꯌꯨ!" ꯂꯥꯏꯉꯝ ꯌꯥꯝꯅ ꯁꯥꯎꯅ ꯃꯃꯥꯏ ꯃꯤꯠ ꯉꯥꯡꯁꯪ ꯉꯥꯡꯅ ꯃꯆꯜ ꯅꯨꯄꯤ ꯃꯌꯣꯝꯕꯤ ꯑꯃꯗꯤ ꯁꯥꯐꯕꯁꯤꯗ ꯋꯥꯍꯪ ꯄꯥꯎꯍꯪ ꯀꯌꯥ ꯇꯧꯔꯤ꯫ ꯅꯨꯃꯤꯗꯥꯡꯁꯤꯗ ꯃꯅꯥꯏꯔꯨꯕꯤ ꯀꯌꯥꯁꯨ ꯊꯣꯔꯛꯂꯦ ꯍꯥꯏꯔꯒ ꯂꯥꯏꯉꯝꯒꯤ ꯑꯁꯥꯎꯕꯗꯨꯗ ꯃꯈꯣꯏꯁꯨ ꯀꯤꯅ ꯇꯨꯄꯛ ꯇꯨꯄꯛ ꯇꯥꯁꯤꯟꯅ ꯂꯩꯔꯝꯃꯤ꯫